알로 낭 레이터제 아야 누아이티 ngova karigino shana thamoi diam shonthari bale shagida mak palerip sidi nangbo chak lama bro 람들 바보 pana chak thangto gane pacha sa thoksi lao lao sangsilo Moi pabunga. Angang do kaphaubra kamai ta hoge ba. 얘라 낭나 빵한 간산 간바지나 그도 겁도이노 바보아, 아코리 다도 보린데 짱그라비나 아차포토 아이타는 자라니 누가래? 아이 베마 낭나 싸바 탁바이나 칼루고 가라라가 레실놈도 상어 이빠야 낭낭 나마질라웨 Isa do yumda di chaning bada sa tongning bada toglei jabani. Hojik ti noi boarding ba kai no tu da lei kramina. Thamwang khangam gani bo. 야래 야리 베마 이사 누시리네나 심도 깐데디 심도 마탐데디 본전들은 담비래도 아도 앙앙 망한부터데 이 밤데네 마마낭 마땅 사드나네 나사 얌능 시라카노 As yare yare. Moi paung thopo to bi ro. Ai di ne isa nung siga ma ta hajara ro. 마시디 온족분을 삐니네 오 나사는 삐시 아이디레나 머로들 칸마니 라이디레나 미드나 Isa nu pi sin ne ngak tang chana ba sa phau hi yeng chal ba. 마시 양앙시마디 마마기 꼭다 라우드나 세마 토코도디 만드레 Mama ai gi kok ta lo dana lai ta kai no khara tau jara su. 아 Mama ai di Mama ai lo dana nap nap lau di se. Narai bak tum phabre yong. 호 이사는 타갈라가디 가진 거야 여보니 타갈루 Sibo ain haining dana hai bro. Mayeng na dum tar bo wafam sibo. Moi pabong gi maida du lo ram madine. Isa sing je mingchen yeng bada nung ti gi kap kani. 예스 아두가 아숙 티그르바인 건다 낭나 따나는 나 비드로 까리기야 하 O thabak masa ma torom badu dane. Napcha bai wani. 아 Aduga nalamdra di han na bhau he yeng biro. 야래 아이들 समझा 그러게 pura noi de lakin tholpuni adubu tan yam sana thingnare sumdo buni sakthoi nang khura je handak di senja om sakat ba yadr buni ni khura ge sendu masi hayeng sida nang khura pamen he khura ge senphamdo ai ngasi hayeng sida keno tawduna ai shoidra pino hona jagi ha nungai de sakthoi 다 sakthoi bukro karigina yamana si thajadana phamam misiba lo yamuna ke phamulo glasamta ngasi di pen takshi 세 탁질 여기 분시 담봉음 대합세 얌충별자니 자 내 한번디 흉내보길란 폼다 타복질 아웃 트럭도 보미시 adubudi khangida nanaksu yamba 아두부 내 한번길 레복시디 와도 오늘 티네 담봉 그래네 북쇼 adubna haibawna de yamba 아시문이 북쇼 내가 꼭심 시디 ngasi디 부봉음 되네 북쇼 natte ngasi yamba ko do yawge ba 레키드베 나타이 모기 분시보 나야문의 간게 큰게 마기 아나부도 땅 버르그디네 칸을 민원데기 얌르보 신풍까야 뿌레가 라인키 저 뭐두나 나타이 모기 분시보디 깐멍함 키드레네 북쇼 너시디 미기 신 뭐야 뭐기 볼로만 아이 부르래 아이 또봉 강전 것이디 아이 유 털리분이네 북쇼 이bunga sakthoi 오 그라
랭심비로 가깝비로 판비요 ꯑꯩꯅ ꯂꯥꯛꯏꯁꯦ ꯅꯍꯥꯟꯒꯤ ꯋꯥꯔꯤꯗꯨꯒꯤꯗꯤꯅꯦ ꯍꯣꯏ ꯈꯨꯔꯥ ꯑꯩꯁꯨ ꯈꯨꯔꯥꯕꯨ ꯉꯥꯏꯖꯔꯝꯃꯤꯕꯅꯤ ꯍꯣꯏꯅꯦ ꯑꯗꯨꯕꯨ ꯀꯃꯥꯏꯅ ꯇꯧꯁꯤꯒꯦ ꯈꯨꯔꯥ ꯑꯩꯁꯨ ꯑꯩꯒꯤ ꯈꯪꯅ ꯆꯥꯟꯅꯕ ꯃꯔꯨꯞ ꯃꯄꯥꯡꯁꯤꯡꯗ ꯁꯦꯟꯗꯨ ꯄꯨꯒꯦ ꯍꯥꯏꯗꯅ ꯀꯣꯏꯆꯠ ꯆꯠꯇꯨꯅ ꯊꯤꯖꯔꯨꯔꯕꯅꯤ ꯑꯗꯨꯕꯨ ꯄꯨꯐꯝ ꯑꯃꯠꯇ ꯐꯪꯗ꯭ꯔꯦ ꯑꯗꯨꯗꯤ ꯀꯃꯥꯏꯅ ꯇꯧꯅꯤ ꯅꯪ ꯈꯨꯔꯥꯒꯤꯗꯤ ꯁꯣꯏꯕ ꯌꯥꯕ ꯊꯕꯛ ꯅꯠꯇꯦ ꯈꯨꯔꯥ ꯇꯁꯦꯡꯅ ꯍꯥꯏꯔꯕꯗ ꯈꯨꯔꯥꯒꯤ ꯁꯦꯟꯐꯝꯗꯣ ꯁꯤꯡꯅꯕ ꯍꯣꯠꯅꯕꯗ ꯑꯩ ꯃꯇꯝ ꯈꯔ ꯆꯪꯒꯗꯧꯗꯤ ꯃꯥꯜꯂꯤ ꯀꯩꯅꯣꯅꯦ ꯍꯥꯏꯔꯤꯁꯤꯕꯣ ꯑꯗꯨꯅ ꯈꯨꯔꯥꯒꯤ ꯑꯊꯨꯕ ꯁꯦꯟ ꯅꯪꯅꯅꯕ ꯑꯩꯒꯤ ꯂꯝ ꯃꯆꯦꯠ ꯈꯔꯁꯦ ꯈꯨꯔꯥꯗ ꯁꯤꯟꯅꯖꯕ ꯅꯠꯇꯅ ꯑꯩꯒꯤ ꯑꯇꯣꯞꯄ ꯁꯤꯟꯅꯐꯝ ꯑꯃꯠꯇ ꯂꯩꯇ꯭ꯔꯦ ꯈꯨꯔꯥ ꯍꯥ ꯍꯦꯔꯥ ꯐꯨꯛꯁꯥꯎ ꯅꯪꯅꯕꯨ ꯄꯥꯝꯃꯕꯗꯤ ꯆꯦꯅꯕꯤ ꯋꯥꯔꯗꯤ ꯑꯃꯠꯇ ꯂꯩꯔꯔꯣ ꯃꯐꯝ ꯆꯥꯕꯦ ꯍꯥꯏꯔꯨꯔꯒꯗꯤ ꯅꯪ ꯈꯨꯔꯥꯁꯨ ꯄꯥꯝꯃꯤꯕꯅꯤꯅꯦ ꯈꯨꯔꯥ ꯑꯗꯨꯃꯥꯏꯅ ꯆꯌꯦꯠꯅꯕ ꯂꯩꯔꯔꯣꯏ ꯍꯥꯏꯔꯗꯤ ꯑꯩ ꯍꯦꯛꯇ ꯂꯧꯖꯔꯒꯦ ꯉꯣꯕ ꯂꯥꯛꯑꯣ ꯆꯠꯁꯤ ꯂꯥꯛꯑꯣ ꯄꯥꯕꯨꯡ ꯀꯣꯏ ꯆꯠꯇꯣꯏꯁꯦ ꯀꯗꯥꯏꯗꯅꯣ ꯉꯣꯕ ꯏꯄꯥ ꯏꯆꯥꯒꯤ ꯅꯞꯆ ꯇꯥꯡꯖꯐꯝ ꯂꯩꯕ ꯃꯐꯝ ꯑꯃꯗ ꯏꯄꯥ ꯏꯆꯥ ꯆꯠꯄ ꯇꯥꯔꯦꯅꯦꯍꯦ ꯑꯗꯨꯗꯤ ꯄꯥꯕꯨꯡ ꯑꯩꯈꯣꯏ ꯌꯨꯝꯁꯤꯗ ꯑꯃꯨꯛ ꯍꯟꯅꯔꯔꯣꯏꯗ꯭ꯔꯣ ꯉꯣꯕ ꯇꯣꯡꯗꯝꯕꯅ ꯏꯄꯥ ꯏꯆꯥꯕꯨ ꯀꯔꯤꯃꯨꯛ ꯇꯝꯂꯤꯕꯒꯦ ꯍꯥꯏꯕꯗꯣ ꯌꯦꯡꯂꯨꯕ ꯇꯥꯔꯦꯗꯅ ꯑꯗꯨꯗꯤ ꯉꯥꯏꯈꯣ ꯄꯥꯕꯨꯡ ꯉꯥꯟꯊꯣꯏ ꯅꯨꯃꯤꯠꯁꯨ ꯇꯥꯔꯛꯀꯗꯣꯔꯦ ꯍꯣꯔꯦꯟ ꯑꯩꯈꯣꯏ ꯄꯥꯕꯨꯡꯅ ꯉꯥꯡꯕꯤꯔꯅꯤ ꯍꯟꯈ꯭ꯔꯁꯤꯔꯥ ꯑꯁ ꯉꯥꯏꯈꯣꯍꯦ ꯃꯣꯏꯅ ꯉꯥꯡꯉꯁꯨ ꯇꯥꯕꯤꯗ ꯂꯣꯏꯔꯦ ꯑꯗꯣ ꯀꯩꯅꯣꯝ ꯍꯪꯒꯦꯅꯦ ꯀꯩ ꯋꯥꯅꯣ ꯀꯣ ꯍꯪꯉꯨ ꯌꯥꯗ꯭ꯔꯣ ꯅꯣꯏ ꯊꯪꯅꯕꯗ ꯃꯤꯅꯧ ꯃꯄꯥ ꯃꯆꯥ ꯑꯃ ꯂꯥꯛꯑꯦ ꯍꯥꯏꯕꯗꯣ ꯑꯉꯥꯡꯗꯣ ꯀꯌꯥꯝ ꯆꯥꯎꯔꯒꯦ ꯑꯉꯥꯡ ꯀꯥꯏꯌꯦ ꯑꯩꯈꯣꯏꯗꯤ ꯍꯟꯅꯤ ꯏꯕꯦꯝꯃ ꯆꯥꯎꯔꯁꯨ ꯆꯍꯤꯗꯤ ꯈꯤꯇꯪ ꯑꯣꯏꯁꯤꯜꯂꯛꯏꯗꯅ ꯍꯣ ꯑꯗꯨ ꯑꯣꯏꯔꯗꯤꯅꯦ ꯍꯌꯦꯡ ꯂꯥꯛꯑꯒ ꯃꯁꯥꯗꯤ ꯍꯪꯉꯣ ꯍꯣꯏꯅꯦ ꯑꯗꯨꯕꯨꯗꯤ ꯍꯪꯉꯒꯦꯅꯦ ꯑꯗꯨ ꯇꯝꯐꯥ ꯅꯨꯡꯗꯥꯡꯒꯁꯦ ꯃꯊꯟꯇ ꯂꯩ ꯍꯥꯏ ꯑꯗꯨ ꯀꯤꯗꯖꯥꯠꯂꯣ ꯃꯤ ꯀꯤꯗꯗꯅ ꯂꯩꯔꯅꯤ ꯀꯩꯅꯣ ꯑꯁ ꯉꯥꯟꯊꯣꯏ ꯑꯩ ꯍꯣꯔꯦꯟ ꯄꯥꯕꯨꯡꯅ ꯐꯨꯒꯤ ꯇꯥꯔꯦ ꯑꯩ ꯆꯦꯜꯂꯝꯃꯒꯦ ꯇꯝꯐꯥ ꯆꯠꯃꯤꯟꯅꯁꯤ ꯉꯥꯏꯀꯣ ꯍꯥꯏꯕ कदाई पिरो कदाई मोबा इपा नुमित मरीनी मंगानी युमदा हरोइदोरी नंगी वर्क लेसुने नंग mam to jogdagi ngamu mangodi loko numidang sumaga le minramo pa le te nang nungai tab tong ko ꯄꯥꯕꯨꯡ ꯑꯩꯅ ꯌꯦꯛꯏ ꯂꯥꯏꯁꯦ ꯐꯖꯕ꯭ꯔꯥ ꯌꯦꯡꯉꯨꯅꯦ कदाई करीनो सिदे ꯑꯩꯁꯨ ꯈꯪꯗꯦ ꯄꯥꯕꯨꯡ ꯂꯥꯏꯔꯤꯛ ꯄꯥꯕ ꯇꯟꯗꯅ ꯁꯨꯝ ꯌꯦꯛꯄ ꯁꯥꯟꯅꯔꯝꯃꯤꯅꯦ करी लारिक पाव तंदन सुम लाइक सानरमीबा ꯍꯣꯏ ꯄꯥꯕꯨꯡ ओ नंग लाइक तमसे तोक थोलगने इपाना आ पात लुंगाई कोन बियोने थाप तारे ꯌꯥꯏ ꯄꯥꯕꯨꯡ ꯑꯩꯗꯤ ꯂꯥꯏꯔꯤꯛ ꯇꯝꯕ ꯇꯣꯛꯑꯒ ꯂꯣꯛ ꯗ꯭ꯔꯥꯏ ꯈꯣꯝꯕꯅꯦ ꯄꯥꯝꯖꯩ पागिबेमा हनु थंगसिद नुपी थिरगा इचा सेंबा वायोंग सादे दु थोइदा ꯀꯩꯅꯣ ꯃꯣꯏ ꯄꯥꯕꯨꯡꯅ ꯑꯉꯥꯡ ꯂꯥꯏꯔꯤꯛ ꯇꯧꯐꯝꯁꯤꯗ ꯉꯥꯡ ꯑꯃꯨꯛ ꯉꯝꯕꯤꯔꯤꯗꯨꯕꯣ ओ नचा नुपी से
ꯂꯥꯏꯔꯤꯛ ꯇꯝꯕꯗꯨ ꯑꯣꯏꯗꯧꯕ ꯑꯉꯥꯡ ꯅꯠꯇ꯭ꯔꯦ ꯅꯪꯒꯤꯅ ꯀꯣꯛ ꯂꯧꯋꯦ ꯅꯪꯒꯤꯅ ꯀꯣꯛ ꯀꯩꯅꯣꯃꯤ ꯑꯩꯉꯣꯟꯗ ꯑꯃꯨꯛ ꯇꯥꯏꯅꯕꯤꯔꯛꯏꯁꯤꯕꯣ ꯑꯣ ꯂꯥꯏꯔꯤꯛ ꯇꯝꯕꯩ ꯃꯍꯨꯠꯇꯅꯦ ꯂꯣꯡꯗ꯭ꯔꯥꯏ ꯈꯨꯟꯕꯤ ꯑꯣꯏꯅ ꯆꯠꯂꯒꯦꯅꯦ ꯑꯗꯨꯕꯨ ꯑꯩꯅ ꯍꯩ ꯑꯣꯏꯅ ꯏꯟꯖꯟꯕꯔꯅꯦ ꯀꯌꯥꯗꯅꯣꯅꯦ ꯃꯕꯨꯡꯗꯨꯃꯗꯤ ꯃꯄꯥ ꯑꯩ ꯂꯧꯗꯅ ꯂꯥꯏꯔꯤꯛꯇ ꯊꯋꯥꯏ ꯌꯥꯎꯈ꯭ꯔꯦꯗꯅ ꯑꯦ ꯅꯪ ꯍꯅꯨꯊꯪꯁꯤꯗ ꯆꯩ ꯆꯥꯕ ꯁꯣꯏꯔꯣꯏꯀꯣ ꯅꯪ ꯌꯥꯔꯦ ꯑꯌꯨꯛ ꯉꯟꯇꯥꯁꯤꯗ ꯈꯠꯅꯕꯒ ꯑꯃꯨꯛ ꯍꯧꯕꯤꯔꯛꯑꯅꯨ ꯊꯕꯛ ꯆꯠꯀꯗꯕꯗꯣ ꯑꯗꯨꯝ ꯆꯠꯄꯤꯈ꯭ꯔꯣ ꯍꯅꯨꯊꯪꯗ ꯑꯉꯥꯡ ꯃꯃꯥꯡꯁꯤꯗꯅꯦ ꯐꯔꯦ ꯑꯩ ꯆꯠꯈ꯭ꯔꯒꯦ ꯅꯪꯅꯦ ꯑꯉꯥꯡꯁꯦ ꯃꯥꯡꯍꯟꯅꯕ ꯈꯔ ꯍꯣꯠꯅꯧ ꯃꯃꯥꯁꯨ ꯃꯆꯥꯁꯨ ꯆꯞ ꯃꯥꯟꯅꯩꯃꯤ ꯀꯔꯤ ꯅꯨꯄꯤꯅꯣ ꯈꯪꯗꯦꯃꯤ ꯃꯁꯛ ꯑꯁꯤꯒ ꯏꯃꯥ ꯑꯩ ꯁ꯭ꯀꯨꯜ ꯆꯠꯇ꯭ꯔꯤꯉꯩꯗ ꯃꯥꯏꯕꯣꯡ ꯉꯥꯛꯇ ꯁꯥꯟꯅꯧꯒꯦ ꯍꯦ ꯅꯪ ꯉꯁꯤꯅꯦ ꯁꯨꯗꯠꯄ ꯁꯣꯏꯔꯣꯏꯀꯣ ꯅꯍꯥꯛ ꯊꯛꯇꯅꯦ ꯅꯄꯥꯅ ꯑꯩꯕꯨ ꯄꯦꯟ ꯉꯥꯡꯍꯜꯂꯤꯗꯅ ꯃꯥꯔꯕꯣꯜ ꯁꯥꯟꯅꯕ ꯆꯠꯄ ꯌꯥꯔꯣꯏꯀꯣ ꯂꯥꯏꯔꯤꯛ ꯑꯗꯨꯝ ꯄꯥꯗꯅ ꯂꯩꯌꯨ ꯑꯩ ꯆꯥꯛ ꯊꯣꯡꯉꯨꯈꯤꯒꯦꯀꯣ ꯅꯪ ꯍꯦꯛ ꯆꯠꯊꯣꯛꯑꯝꯕꯗ ꯑꯩꯅ ꯀꯩꯗꯧꯒꯦ ꯌꯦꯡꯉꯨ ꯃꯤꯅ ꯄꯥꯅꯤꯡꯗꯦ ꯍꯥꯏꯔꯃꯛꯇꯗ ꯂꯥꯏꯔꯤꯛ ꯄꯥꯎꯑꯣꯅꯦ ꯇꯨꯝꯃ ꯂꯩꯊꯣꯛꯀꯦ ꯏꯕꯨꯡꯉꯣ ꯅꯪ ꯂꯥꯏꯔꯣ ꯍꯣꯏ ꯈꯨꯔꯥꯇꯣꯟ ꯅꯪꯕꯨ ꯆꯥꯛꯀ ꯆꯥꯔꯕꯅꯦ ꯆꯥꯔꯦ ꯈꯨꯔꯥꯇꯣꯟ ꯈꯪꯗꯦꯗ ꯅꯪꯁꯨ ꯑꯩꯈꯣꯏꯒ ꯄꯨꯟꯅ ꯆꯥꯃꯤꯟꯅꯁꯤꯁꯨ ꯌꯥꯗꯦꯗꯣ ꯌꯥꯏꯅ ꯈꯨꯔꯥꯇꯣꯟ ꯑꯩꯁꯨ ꯆꯥꯛ ꯊꯣꯡꯕ ꯍꯩꯔꯦ ꯑꯗꯨꯅꯤ ꯅꯣꯏ ꯄꯥꯕꯨꯡꯁꯨ ꯍꯜꯂꯛꯑꯅꯤ ꯅꯊꯟꯗ ꯂꯩꯕ ꯅꯨꯡꯉꯥꯏꯇ꯭ꯔꯁꯨꯅꯦ ꯑꯩꯈꯣꯏ ꯗꯦꯗ ꯂꯥꯛꯎꯀꯣ ꯅꯪ ꯈꯨꯔꯥꯇꯣꯟ ꯊꯕꯛꯁꯤ ꯉꯥꯛꯇ ꯂꯣꯏꯁꯤꯜꯂꯝꯈꯤꯒꯦ ꯅꯆꯟ ꯇꯝꯐꯥ ꯂꯩꯔꯝꯒꯅꯤ ꯇꯝꯐꯥꯎ ꯀꯩ ꯍꯥꯏꯒꯦ ꯄꯥꯕꯨꯡ ꯅꯪ ꯆꯪꯉꯨꯕ ꯂꯥꯛꯏꯍꯦ ꯑꯦ ꯇꯥꯏꯉꯣꯕ ꯅꯆꯟꯅꯨꯄꯤꯒ ꯁꯥꯟꯅꯔꯨꯔꯣꯀꯣ ꯆꯠꯂꯣ ꯁꯥꯟꯅꯔꯨꯔꯣ ꯇꯥꯏꯉꯣꯕ ꯁꯥꯟꯅꯔꯨꯁꯤ ꯂꯥꯛꯑꯣ Nova! Hey, Pato! Lupin dyan lang ulit. Tasilo! Kukchak mali. Nang ngasi diam ngan laina. Lao, just lao. Tayo ba? Sa lukige. Tompa. Noi de hojik de hobanu pa do bukan nano. ꯑꯩꯅ ꯍꯥꯏꯕ ꯑꯩꯈꯣꯏꯒ ꯊꯪꯅꯕꯗ ꯍꯟꯗꯛꯇ ꯃꯤꯅꯧ ꯑꯃ ꯂꯥꯛꯑꯦ ꯍꯥꯏꯕꯗꯨꯅꯦ ꯑꯣ ꯅꯪꯅ ꯉꯍꯥꯟ ꯍꯥꯏꯕꯗꯣ ꯑꯗꯨ ꯇꯝꯐꯥ ꯀꯩꯒꯤꯅꯣ ꯃꯥꯅ ꯁꯨꯛꯇꯣꯛꯑꯒ ꯂꯩꯍꯧꯔꯤꯗꯨꯕꯣ ꯍꯣ ꯃꯣꯏ ꯄꯥꯕꯨꯡꯗꯣ ꯉꯔꯥꯡꯁꯦ ꯃꯆꯥ ꯌꯥꯎꯕ ꯅꯨꯄꯤ ꯑꯃ ꯄꯨꯁꯜꯂꯛꯄ ꯑꯗꯨꯒꯤ ꯑꯣꯏꯔꯝꯗꯧ ꯃꯥꯜꯂꯦ ꯑꯗꯨꯒꯤ ꯁꯥꯎꯔꯗꯤ ꯃꯥꯅ ꯍꯦꯟꯅ ꯄꯪꯒ꯭ꯔꯦ ꯃꯤ ꯃꯊꯟꯇ ꯂꯩꯕ ꯅꯨꯡꯉꯥꯏꯔꯝꯃꯣꯏꯅ ꯄꯨꯁꯜꯂꯛꯄ ꯑꯣꯏꯔꯝꯒꯅꯤ ꯀꯩꯅꯣ ꯌꯥꯔꯦꯁꯦ 이ꯕꯦꯝꯃ ꯁ꯭ꯀꯨꯜ ꯄꯨꯡ ꯇꯥꯔꯝꯃꯅꯤ ꯈꯤꯇ ꯊꯨꯅ ꯆꯠꯁꯤ ꯂꯥꯛꯑꯣ ꯑꯁ ꯇꯥꯒꯦ ꯇꯥꯁꯅꯨꯕ ꯄꯨꯡ ꯇꯥꯒ꯭ꯔꯦꯅ ꯆꯪꯍꯜꯂꯛꯇꯕꯗꯨꯅ ꯐꯠꯇ꯭ꯔꯣ ꯌꯥꯔꯦ 이ꯕꯦꯝꯃ ꯑꯩꯈꯣꯏ ꯄꯥꯕꯨꯡꯒꯤ ꯆꯩꯗꯣ ꯑꯩ ꯆꯥꯕ ꯄꯥꯝꯗꯦ ꯅꯪ ꯊꯣꯛꯄ ꯂꯩꯍꯧꯔꯣ ꯑꯩ ꯆꯠꯂꯒꯦ ꯇꯝꯐꯥ ꯉꯥꯏꯈꯣ ꯆꯠꯃꯤꯟꯅꯁꯤ ꯍꯥꯏꯕ ꯇꯝꯐꯥ ꯀꯗꯥꯏ ꯀꯔꯤ ꯑꯋꯥꯠ ꯑꯄꯥ ꯌꯥꯎꯔꯤꯒꯦ ꯑꯝꯇ ꯌꯦꯡꯒꯦ ꯂꯩꯔꯤ ꯋꯥꯔꯁꯨ ꯋꯥꯅ ꯑꯉꯥꯡꯁꯤꯡꯁꯦ ꯂꯥꯏꯔꯤꯛ ꯇꯝꯍꯟꯅꯕ ꯇꯧꯁꯤ ꯅꯠꯇ꯭ꯔꯕꯗꯤ ꯃꯈꯣꯏꯅ ꯑꯩꯈꯣꯏꯕꯨ ꯅꯣꯡꯃꯗꯤ ꯁꯣꯏꯗꯅ ꯋꯥꯔꯧꯔꯛꯀꯅꯤ ꯑꯗꯨꯕꯨꯗꯤ ꯆꯨꯝꯕ ꯑꯗꯨꯗ ꯍꯧꯖꯤꯛꯀꯤ ꯃꯇꯝꯁꯤꯗ ꯑꯉꯥꯡ ꯑꯃꯅ ꯂꯥꯏꯔꯤꯛ ꯇꯝꯕ ꯍꯥꯏꯕꯁꯦ ꯁꯦꯟꯁꯤ ꯃꯄꯥꯟ ꯍꯥꯏꯕ ꯅꯠꯇꯦꯗꯣ
ꯑꯗꯨꯕꯨꯗꯤ ꯆꯨꯝ ꯑꯗꯨꯕꯨ ꯍꯧꯖꯤꯛꯀꯤ ꯃꯇꯝꯁꯤꯗꯗꯤ ꯂꯥꯏꯔꯤꯛ ꯇꯝꯍꯧꯗꯕ ꯌꯥꯗꯕꯅꯤ ꯑꯗꯨꯗ ꯑꯉꯥꯡ ꯑꯅꯤꯃꯛ ꯂꯥꯏꯔꯤꯛ ꯇꯝꯍꯟꯕ ꯍꯥꯏꯕꯁꯤ ꯃꯣꯏ ꯇꯥꯃꯣꯒꯤ ꯁꯦꯟꯊꯣꯛ ꯃꯇꯥꯗꯨꯗ ꯋꯥꯒꯗ꯭ꯔꯅ ꯈꯟꯖꯔꯤꯕ. ꯋꯥꯔꯁꯨ ꯋꯥꯅ ꯇꯧꯗ ꯌꯥꯗꯕꯅꯤ. ꯑꯗꯣ ꯑꯃꯔꯣꯝꯗ 이몽 만ung이 ꯇꯉꯥꯏ ꯐꯗꯕ ꯍꯥꯏꯕ ꯋꯥ ꯑꯃꯁꯨ ꯂꯩꯔꯤ. ꯃꯗꯣ ꯁꯦꯟꯒꯤ ꯃꯄꯥꯟ ꯅꯥꯏꯒꯗꯕꯁꯨ ꯅꯠꯇꯦ. ꯑꯗꯨꯅ ꯈꯔ ꯁꯥꯐꯒꯗꯕ ꯃꯑꯣꯡ ꯑꯃ ꯈꯜꯍꯧꯕꯅ ꯐꯒꯗ꯭ꯔꯅ ꯈꯟꯖꯔꯤꯕ. ꯑꯗꯨꯗꯤ ꯍꯥꯏꯌꯨꯅꯦ. ꯀꯔꯝꯕ ꯁꯥꯐꯒꯗꯕ ꯃꯑꯣꯡꯗ ꯈꯟꯅꯁꯤ ꯍꯥꯏꯅꯣ? ꯑꯗꯣ ꯑꯩꯒꯤ ꯋꯥꯁꯦ ꯇꯥꯃꯣꯅ ꯂꯥꯟꯅ ꯂꯧꯕꯤꯒꯗ꯭ꯔꯗꯤ ꯈꯪꯗ꯭ꯔꯦ. ꯑꯗꯣ ꯑꯩꯒꯤ ꯊꯃꯣꯏꯗꯅꯦ ꯌꯥꯝꯅ ꯆꯝꯅ ꯈꯜꯂꯒ ꯍꯥꯏꯖꯕꯒꯤ ꯋꯥꯅꯤ. ꯑꯗꯨꯗꯤ ꯍꯥꯏꯌꯨꯅꯦ. ꯍꯧꯖꯤꯛꯇꯤ ꯅꯪ ꯑꯩ ꯇꯥꯟꯅꯗꯅ ꯀꯅꯥꯒ ꯇꯥꯟꯅꯗꯣꯏꯅꯣ? ꯃꯣꯏ ꯇꯥꯃꯣ, ꯑꯩꯅ ꯁꯨꯝ ꯈꯟꯖꯕꯗꯗꯤ ꯑꯉꯥꯡ ꯑꯅꯤꯁꯤꯒꯤ ꯃꯔꯛꯇ ꯑꯃꯈꯛꯇꯪ ꯇꯝꯕꯅ ꯐꯒꯗ꯭ꯔꯅ ꯈꯜꯂꯤꯕ. ꯑꯗꯨꯗꯤ ꯀꯅꯥꯕꯨ ꯇꯝꯍꯜꯂꯒ ꯀꯅꯥꯕꯨ ꯇꯝꯍꯜꯂꯣꯏꯗꯣꯏꯅꯣ? ꯃꯣꯏ ꯇꯥꯃꯣ, ꯑꯩꯒꯤ ꯋꯥꯁꯤ ꯏꯆꯥꯁꯤꯡꯒꯤ ꯃꯔꯛꯇ ꯃꯤꯆꯥꯏ ꯃꯤꯈꯥꯏ ꯅꯥꯕꯒꯤ ꯋꯥ ꯅꯠꯆꯗꯦ. ꯁꯦꯡꯅ ꯍꯥꯏꯔꯕꯗ ꯅꯨꯄꯥ ꯍꯥꯏꯕꯁꯤꯗꯤ ꯅꯨꯄꯥꯅꯤꯗꯣ. ꯑꯃꯕꯨ ꯑꯣꯏꯔꯣ ꯍꯤꯡꯅꯕꯒꯤ ꯂꯝꯕꯤ ꯊꯤꯕ ꯍꯥꯏꯕꯁꯦ ꯃꯣꯏꯗꯤ ꯌꯥꯝ ꯂꯥꯏꯅ ꯊꯣꯛꯏ ꯍꯥꯏꯕ. ꯑꯗꯣ ꯅꯨꯄꯤ ꯍꯥꯏꯕꯁꯤꯗꯤ ꯌꯥꯔꯦ ꯇꯣ, ꯃꯈꯥ ꯇꯥꯔꯅꯨ. ꯑꯩ ꯅꯪꯅ ꯈꯤꯇꯪ ꯍꯥꯏꯕꯗ ꯉꯁꯥꯏꯅ ꯈꯪꯉꯕꯅꯤ. ꯑꯩ ꯃꯄꯥ ꯑꯃ ꯑꯣꯏꯅ ꯏꯆꯥ ꯑꯅꯤꯃꯛ ꯂꯥꯏꯔꯤꯛ ꯁꯣꯏꯅ ꯇꯝꯍꯟꯒꯅꯤ. ꯍꯣꯏ, ꯂꯩꯔꯤꯕ ꯁꯦꯟ ꯈꯔꯗꯣ ꯑꯗꯨꯅ ꯃꯈꯣꯏ ꯑꯅꯤ ꯃꯅꯨꯡꯗ ꯑꯃ ꯍꯌꯦꯡꯃꯛ ꯃꯤꯡꯆꯜꯂꯅꯤ. ꯑꯩ ꯉꯁꯤ ꯍꯨꯝꯅꯤ ꯃꯔꯤꯅꯤ ꯂꯩꯔꯒꯅꯦ ꯍꯜꯂꯛꯀꯅꯤ. ꯑꯩ ꯂꯥꯛꯀꯥꯟꯗ ꯑꯃꯃꯨꯛ ꯃꯤꯡꯆꯟꯁꯤ. ꯌꯥꯔꯦꯀꯣ? ꯑꯩ ꯆꯠꯂꯦ. ꯑꯁ ꯑꯁꯤ ꯅꯨꯄꯤꯁꯤꯅ ꯂꯥꯏꯔꯤꯛꯁꯦ ꯑꯗꯨꯝ ꯄꯥ ꯂꯩꯔꯝꯅꯤꯕ. ꯍꯣ ꯂꯥꯏꯔꯤꯛ ꯍꯩꯕꯤ. ꯍꯣꯏ ꯕꯦꯝꯃ, ꯑꯦꯛꯖꯥꯝ ꯀꯨꯏꯗ꯭ꯔꯦꯅ ꯈꯔ ꯁꯨꯝ ꯌꯦꯡꯉꯝꯕꯩ ꯋꯥꯅꯤ. ꯀꯥꯏꯗ ꯑꯆꯥꯄꯣꯠꯅꯣ ꯑꯗꯨꯗꯤ? ꯉꯔꯥꯡꯗꯣ ꯑꯩꯈꯣꯏ ꯄꯥꯕꯨꯡꯒꯤ ꯇꯣꯂꯣꯞ ꯐꯪꯕ. ꯑꯗꯨꯗ ꯑꯆꯥꯄꯣꯠ ꯆꯥꯅꯤꯡꯃꯟꯒꯤꯗꯨꯅ ꯂꯨꯄꯥ 100ꯈꯛ ꯁꯠꯇꯣꯛꯑ ꯂꯩꯔꯛꯄꯅꯤꯗ. ꯍꯣꯔꯦꯟ ꯅꯪ ꯁꯦꯟ ꯍꯨꯔꯥꯜꯂꯦꯅ ꯐꯨꯖꯖꯅꯤ. ꯑꯩꯗꯤ ꯍꯨꯔꯥꯟꯕꯁꯨ ꯅꯠꯇꯅ. ꯅꯪꯅ ꯍꯧꯖꯤꯛꯇ ꯁꯠꯇꯣꯛꯑꯦꯅ ꯍꯥꯏꯗꯨꯗꯤ. ꯑꯩꯈꯣꯏ 마ꯁꯨ ꯄꯥꯕꯨꯡꯁꯨ ꯊꯕꯛ ꯆꯠꯊꯣꯛꯈꯤꯕꯒꯤ ꯀꯅꯥꯝꯇ ꯂꯩꯇꯦ. ꯁꯣꯝꯗꯅ ꯑꯩꯗꯤ ꯑꯆꯥꯄꯣꯠ ꯆꯥꯅꯤꯡꯕꯅ ꯉꯥꯎꯔꯦ. ꯑꯗꯨꯗ ꯀꯣꯟꯅ ꯍꯥꯏꯔꯒꯦꯅ ꯁꯨꯝ ꯁꯠꯇꯣꯛꯄꯩ ꯋꯥꯅꯤꯗ. ꯅꯪ ꯑꯆꯥꯄꯣꯠꯁꯦ ꯌꯥꯝꯈ꯭ꯔꯦꯗ. ꯊꯑꯣꯏꯅ ꯃꯌꯥꯝ ꯂꯩꯔꯛꯏꯅꯤ ꯀꯩꯅꯣ. ꯀꯩꯒꯤꯅꯣ ꯍꯥꯏꯁꯤꯕꯣ? ꯍꯣ, ꯅꯣꯏ ꯁꯤꯒꯤ ꯇꯥꯏꯉꯧꯕꯗꯣ 마ꯁꯨ ꯈꯔ ꯄꯤꯖꯅꯤꯡꯕ ꯑꯗꯨꯒꯤꯅꯦ. ꯌꯥꯏꯌꯦ, 마ꯁꯨ ꯄꯤꯖꯁꯦ. ꯑꯗꯨ ꯇꯝꯐꯥ, ꯅꯪ ꯇꯥꯏꯉꯧꯕꯗꯣ ꯑꯝꯇ ꯀꯧꯕꯤꯔꯨꯒꯦꯔꯥ? ꯌꯥꯔꯦ ꯕꯦꯝꯃ, ꯃꯥꯗꯤ ꯉꯥꯏꯍꯥꯛꯇꯪ ꯂꯩꯕꯒ ꯑꯩꯈꯣꯏ ꯌꯨꯝꯗ ꯁꯣꯏꯗꯅ ꯂꯥꯛꯑꯅꯤ. ꯑꯗꯨꯗꯤ ꯑꯆꯥꯄꯣꯠꯁꯦ ꯃꯥ ꯂꯥꯛꯑꯒ ꯑꯣꯏꯅ ꯆꯥꯔꯁꯦ. ꯃꯥ ꯂꯥꯛꯑꯒ ꯑꯣꯏꯅ ꯆꯥꯔꯁꯦꯕ. ꯌꯥꯏ. ꯑꯩꯗꯤ ꯇꯥꯏꯉꯧꯕꯁꯦ ꯌꯥꯝ ꯀꯟꯅ ꯇꯤꯟꯅꯅꯤꯡꯉꯤꯌꯦ. ꯀꯩꯅꯣ ꯍꯥꯏꯁꯤꯕꯣ? ꯈꯪꯗꯦ ꯏꯕꯦꯝꯃ, ꯑꯩꯗꯤ ꯇꯥꯏꯉꯧꯕꯁꯦ ꯌꯥꯝ ꯀꯟꯅ ꯇꯤꯟꯅꯅꯤꯡꯉꯤꯌꯦ. ꯌꯥꯔꯦ ꯏꯕꯦꯝꯃ, ꯇꯨꯃꯤꯟ ꯂꯩꯔꯣ. ꯅꯪꯅ ꯍꯦꯛ ꯉꯥꯡꯊꯣꯔꯛꯄꯁꯤꯃ ꯆꯩꯅꯝ ꯅꯝꯕ ꯋꯥ ꯉꯥꯛꯇ. ꯁꯤꯕꯨ ꯀꯩ ꯀꯥꯏꯔꯒꯦ? ꯇꯤꯟꯅꯅꯤꯡꯉꯦꯕꯨ ꯇꯤꯟꯅꯅꯤꯡꯉꯦ ꯍꯥꯏꯕꯅꯤ ꯀꯩꯅꯣ. ꯍꯣ, ꯇꯤꯟꯅꯔꯣ. ꯑꯩꯒꯤ ꯃꯍꯨꯠꯇꯅꯦ ꯃꯥ ꯑꯣꯏꯅ ꯍꯦꯛ ꯇꯤꯟꯅꯔꯣ. ꯇꯥꯏꯉꯧꯕ, ꯑꯆꯥꯄꯣꯠ ꯆꯥꯁꯤ ꯂꯥꯛꯑꯣ. ꯁꯤ ꯐꯝꯃꯣ. ꯑꯆꯥꯄꯣꯠ ꯆꯥꯋꯣ. ꯏꯉꯣꯕ! ꯀꯩ ꯍꯥꯏꯒꯦ ꯏꯃꯥ? ꯅꯣꯏ ꯄꯥꯕꯨꯡꯗꯣ BP ꯁ꯭ꯇꯣꯛ ꯇꯧꯗꯨꯅ ꯍꯣꯁꯄꯤꯇꯥꯜꯗ ꯄꯨꯈꯠꯈ꯭ꯔꯦꯌꯦ. ꯅꯆꯟꯅꯨꯄꯤꯗꯣ ꯁ꯭ꯀꯨꯜꯗꯒꯤ ꯈꯜꯂꯧꯔꯝꯃꯨ. ꯑꯩ ꯍꯣꯁꯄꯤꯇꯥꯜꯗ ꯆꯠꯂꯦꯀꯣ. ꯑꯗ ꯑꯉꯥꯡ ꯃꯁꯦꯟ ꯈꯨꯡꯈ꯭ꯔꯦꯅꯦ. ꯑꯁꯤ ꯆꯦꯟꯁꯤꯗ ꯑꯆꯥꯄꯣꯠ ꯂꯩꯔ ꯌꯥꯎꯅꯤꯌꯦ. ꯅꯣꯏ ꯀꯩꯝ ꯈꯜꯂꯨꯅꯨ, ꯑꯩ ꯇꯧꯒꯦ ꯂꯥꯎ. ꯀꯗꯥꯏ ꯍꯧꯖꯤꯛꯀꯤ ꯁꯦꯟꯗꯣ ꯄꯤꯔꯛꯑꯣ. ꯑꯩꯈꯣꯏꯅ ꯁꯥꯟꯅꯒꯤ ꯊꯝꯕꯅꯤ. ꯃꯥꯅꯦ, ꯑꯩꯈꯣꯏ ꯊꯝꯕꯅꯤ. ꯄꯤꯔꯛꯎꯅꯦ. ꯄꯤꯔꯛꯑꯣꯅꯦꯍꯦ. ꯁꯤꯗꯤ 10 ꯈꯛꯇꯅꯤꯅꯦ. ꯑꯩꯗꯤ ꯁꯤ ꯈꯛꯇ ꯈꯨꯟꯕꯅꯦ. ꯍꯦꯟꯅ ꯆꯤꯟꯊꯤꯅꯨ. ꯑꯩ ꯃꯤ ꯌꯥꯝ ꯄꯨꯈꯠꯂꯤꯀꯣ. ꯁꯠ ꯄꯤꯔꯛꯑꯣ. ꯑꯁꯦꯡꯕꯅꯦ ꯑꯩꯗꯤ ꯁꯤꯗ ꯍꯦꯟꯅ ꯈꯨꯟꯗꯤꯌꯦ. ꯑꯗꯨꯗꯒꯤ ꯍꯦꯟꯅ ꯈꯨꯟꯗꯦ. ꯉꯁꯤ ꯑꯣꯏꯗꯕ ꯉꯥꯡꯉꯤꯅꯦ ꯊꯥꯖꯟꯗꯅ.
이아마 굿 바전 그래. 다다 따짝 토해 때이마 Kanano? 까남 레트로 Haima, joge, yam thajadi, lao kakalo changu lao. 어이 때이마 Se, phamo. Kai leile. 때이마 따짝 토이도 나이 하이비디 따바 꾸이러봐 아두다 아이기 타박시나 라키디 칸바 락베다 ngầm ngasi디 타박 그라 꼬밍의시다 라게네 람 Haima, noi ta dadine, ngasai ngota macha nupa ga doctor da check up chakanina chakhi. 따짝 토이부 그냥 끊는 날이노 Khangde joge. Ma ki mapong nara, ai gi laibak sinara. Handa ki mapok simadi, nungayona tamamdar male. hꯧ직디 토크라바디 토크레도 때이마 토이니 현진나수 간전 미루누다 미워이 바이베시디 땀붕은 번띠 때이마 Hoini, aduda tare ni joge. 아두디 때이마 아이 아무 욕히는 맞다오게 농무터 마팅 방문감디 세 얌디 마팅 오이나마 빠실루시 때이마 Yare da joge. 이따이메시 얌디네 까이비 말리다 마팅 오이나마 시빠시 뮤데마 Nangi wata sidi lahogdraga ikai ba ma yaudoribra. 아시엔 미디 때이마 빠션 비오버세 Pirabanina loksamba tare ne ko. ngasi기디 아이 아무 욕크러게 때이마 Ado, nangne marak-marakta koithokpa kauni ko. 다보고 상은 얌 또이나 그렇게 되지 않이 때이마 ngasi기디 셀루기게 때이마 Pare, itaima thingtoktare ko. 야래 때이마 Hai joge, nang marak-marakta lakpa kauni ko. Ai lore. Yamba, ako kaya wang chiro ma, kaya ano nga yung problem. Ibungo, kem kalau nasi ngau ketep kudu rabin kang apa? Ako'y nga chaydi ko titiri, duga, nang di siya yam nga yung problem niya. 까지 농아이를 판번호이다 샤지 찍고 샤보이 강원가 맘대로 신의 판맘이네 Adudi kayo lay nano eh. 까지 레이나노 Doktoram tana ko yung tuksuya dro. 레이나가 맞다 레이빈데 띠에이시 Adu kayo siya na ayari ba? 오 나한기 anga 오파이 마마누 봐도 그 나니 나를 강전에 뽑힌데 텐잘랐다나 아도 이제 나 강감되다나 Demlik! Sinong sa krasaraga, sikiga na iga. Hey, nang buhen ba? Jaybun mayam masari ba si kang apa? Yung tayo ay di. Si keno kang apa? Iril lay ba? Kangena iril lay ba kangena? 예 얌바 자기만 막대 이럴 레이비도 얌 기자예 Adugi dito, ahan vi ikalimida. Karo tuwing na saradi, karim ti ikailaroida. Hey, yare na sado. Si na ito rito. Kara pana ba piyong pairo silo kang apa? Madugi lamsa saram sado. Ay na lem na kaktok na ti mo kang apa? 하이검들의 얌바 뭐든 봐도 이런 뭐 기놈도 tin적이게 들어가 이봉아, 낭을 lumma 팀들 수 아이나 풍으로 들렸더니 kang apa? Hai kumdra yamba. Madugi mido. Amuk tang di lumagane, pero puni. 이봉아, lum들 수 풍으로 풀어니 아이나 kang apa? Hey, ising gilas na buto na hey. Ising sida leijere. Haish, kau na ba nang aude kay nung asidia? 셰셰. 모이 바보아. 하이행덕이디네. 망고원시드네. 필터라마 킨자라마기. Ay,
망골시다 필터 길레가 개도게 하이노네 낭보 하 moi pabung no waking halak pa khuding gi ne ising pi na bo hona ba da thabak ama oire ba 마시디 이신 길라서 부톡노 호나보다 시도래 시도 o si ba si da ba thabak yam chit le hai ba 하이 나가 육수를 란얌 빠먹고 낭 adu na bo filter ama khinja gi hair sini 하이 필터도 길레가디 마두기 이신 합복 합진 또 원해는 와로들어 아두 셔럽부디네 시 주망마 돈시나네 부크리야마 짜오노 딱 독번에 바로들어 kari nu pa nu ne si bo wari im ta in thi ngai chana ya de ba ai ne ai mi hun ka ngak tring ai si da ne sang de hep chan chang 나고 나자누피 셀라이 주비디 하고 그러브로 o hau ju pung ni pan ma khai tab da ngai ri ye kamai hau ka doi no 마시야 마시야로들이고 라릭타마리 독버를까이노 바바디 라르드나 팅와해보 야디네 마시 하영 마용 빨아주네 자꾸봐 여우드링이드네 할라까다나 빠칼레 이비마 o adu gumba phaja ba wa hai du di ne lai kai ta na na ba ne kan ne sang tok ne het lau bi yo 에이 낭 베바베바 강아 끊고 살로 타졌다나 마시누 비 마시디 ma pa ma ki sakta ne ma sa ma ki sakta ne chap be ma na jab do 마시누 비시 비다 마니네 앙앙 셰모디 하이티네 셴댓 빠테디네 마더 넘버 1 마시누 비시 마시 be ma be mo ngan thoi kai no imai be ma khang bo khang ni ne 이마가 바쁜가 나 이거 나 스카밍 스리 집 거리기노. ai khoi na bu isa da kari yeng chang kar ge na 잣라수 잣레 하이, 똥마수 똥메 하이. 아이 그 저래 하이 네 마. adu di ne nang na khar man ba gi ngang ba yare ang ta hau ka na ba taw ro hau ji e phau bo tum ba le sa bi se manipur sana le pak si da ne ima di amok te he u jadri he 아도 이마, 나시리 아이고대로 빠져니 그때 삐디야 되고. na khong do amuk ta di le bang ma kha ta go da na nang ne nang ai na khar lu na taw ba si da ne hen mal la ba ni ko nang pa bung nang sai da gi ba pan da ne chau da ngang i ji nang taw na 아스, 아도 보아네나. 농티기 똥강 내려두고. 아이고들이 하모니 게임 컨비디. ma gi be ma isa gum ba si di tangi nang pa bung se samu ma thun pe na khong da waram mani ima ne tara sak langu ki ge ko 시대 아스, 한마 동샤다 버가 레미나 버스디. 와 그래 해외바. 예문이 베마 나붕나 타리세 하우디 하우리네 이마, 아이가 한 임판에 라이크 좀 봐. 너 그마이 도도이노. 까이노 이산 하이바부 따만다디 까이노 năng ada mai dum hai le ka da mi emission na tam galo he to khrani 보센 크라 와파기니 야다 떠이니네 낭바 ya to ai ne lai kam ta tam ja roi ngai khone he ngai khomi 낭보 이뭉시다네 아이키 마땡 빵비나 바세 아마타 야로이바 짜가데기 ngakta angangda ngangoidingi kadainobu 이용네 빠빵가디 사무 묵자오라바네바 tamunan sian tan ba yaba kaino tabam da te wo lengwe ngang wa khara pi mo su thingjen gi tana suba mama tale dre ingo ba chen tan be aba thabak budi mayam leye adu dei khodi shapa khangni na nupi ha na thi na phagadra khaliba era tamunan chara helaga nupi koi ba hongna de da ibo nang na de do hari ba jikan ni nupi ni pam le chide masa nan ba gari ga se namap la bom thawra ba adu ga chen ga se mamang da changwa chatil sing se chat la ba adu ai dong na so fast ayo mai mak se 뭐라? 그가 이쇼게. 나 thôi nangi na mi tai se koila ki la bi oi ro ro bo 다문아, 얌나라 뭐. na di da yo na thob bu kamar ka dei no ngasi디 다문아. 낭기 숨토 오두나. 아이세 가리 더 하이보이 또 보이 락서브네바. 다잉고 보해 밭랑나 오브두다.
이샤제 다랑 잣키베 와니. ꯑꯗꯨꯗ ꯅꯪ ꯏꯉꯨꯕꯗꯤ ꯊꯣꯝꯗꯗꯅ ꯑꯩꯉꯣꯟꯗ ꯋꯥꯏꯕꯩ ꯋꯥꯅꯤꯅꯦ ꯍꯣꯏ ꯑꯗꯨꯃꯥꯏ ꯍꯥꯏꯇꯥꯔꯦ ꯇꯥꯃꯨꯅꯥꯟ. 이모가 샤비네 가리 토마다 나비동니 빠르때다 나비게 어디 있을시자 나이코 나토이 난 하나도 저거 한테 먹고 다른 잘라디 나붕 이쁨짱 따래 Hoi chalagi tamunan. Ado. Kariguma na sado. Nungayagdradinya. Ay ngonde ta hairo. Doctor diyang to se. Tamunan na baga ya potrida. Tamunan dagi lawgada ba mating am layrida. Adudi ay mo chalagi ko tamunan. Adudi ay chalagi ko tamunan. 아 여러 아이 이쁨짱 드ring이다 이모 봐 능기 로터리 파울이네 타복 주머니 와가 또고 능네 어시들로는 보노 하이행 범자 자르게 레이 알더비네 따무난 야르세 사시 헤이 빵근 이보 아시고 보세 네 아빠 거기도 도와디네 큰 거더니 야르 깨들게 따무난 사시세 마셨어 Nan thôi. Nang kai cha lui no. La o. Ibe mang asidi ne. Wato ma thok ra ba. Nang gi wa bu nung ti tau le din. Masidi na hangoi ga amta mana di be ma. Kai dau ra ge hai ba do. Ibe ma. Tai ngo ba ga tamunan ga do. Aina lak ba da lambi da sat le rami. Tai ngo ba da ina huran yeng ba da ne. Tamunan do aina gari na thom dat pai wan ni. Masima. As nang ne haidrok pasma. Mathong sa da ba wa nga ta. Thom pham lai ta do na. Mi pa khang na thom mori ni ne. Khang di tam pa. Ngak dang du da ne. Isha se gari thori hai ba kauri ni. Gari thori ba nang na gari thoba kaura di. Masana dum pha sa ta ba. Khang di da tam pa. Nupi oi bi khoi se. Yam ton jani da. Is nang na bu kari da toli ba. Yam toli da tam pa. Nushibana thamoisida prok chaklasu haidok jaba ngamande hayure tongam bita doiba sidabu tonde haiba yaribo as masinu pisidi wakhal gadi yauri zanina yare bema nang suwa piksak pikngai de dinarakpani nongmata aigi mating pangge khandabani ne na thongna duk laibi nangna yam sonjalakpasidi nokningmam phawri bema asengmani tampa Aidi ngasi pauba. Haining bawa kudima dong haiduna lakibani. Adubo. Nushiba haiba magi mapamdadi. Ishase. Pungsho on chontakre. Ado, ai bu kidaw haiba no ba. Khangdi tampa. Ai taingo ba yam nushi. Nangna akhoi ani nungsinana ba kharsillo. Masida mana ibu yam lana laukibadi yai. Adubu mase aigi thamoigidi amakpa yaudraba sengnaba paudam ibemo aina phagi tawbane nangna tai ngo babu nungsijaba aidi nga hana khangina ado aina so hairagi aduga phone su paidabadina khara hena lumnana ba thamoigi paudam do cheda oina ikharse 하이스 마기시 앵고도 말이다 하이베마 눅시비 람담 땀나 부콩도 이락비 눅시 콘젤부 따바다 파캉 타모이 까이레 눅시비
nungsi mityengduna ngauhali chakhali aibu joy jai na tariba samlang latagi yenliba nungsi mityengduna ngauhali chakhali aibu Sangsinbashu handopashu ngamdare nanakta sum lainingle Sangsinbashu handopashu ngamdare nanakta sum lainingle Hajin khare nangi nushibana ikhaulange khaugange aigi thamoy lakase oiningle nangse aitagi asum oiningle inakta nangna lengdana asum laihaningi Nangi nungshi ipaktuda sanazarage ining tumna Nangi nungshi ipaktuda sanazarage ining tumna Awanungai khangjage nonglai nongsi laklasu ichau kaya ihaurasu thadok loi nangbudi punsi sigi thadok loi nangbudi mapok simagi Ingoba, Ima, ngasi di wam tatana kisi. kari wano ima. Yengoi bungo. Imung sida tawriba mawong se. Imane kok punga ba mayaure. Natte, sense keimta puchalapasu amata yaude. Ha. Zara di hemba yadabadina. Ai di kokse khanbada kokse ngaureba. Adugi yung. Nasa nupi sisu ai phanda like taba chaningi ha. Madu jo cheni ne bungo. Ha. Khara di khangna sine. Ima, aishu tabak suba mama tirme bane. Handakti apang thaba ama hekta sunaba tawrake. Aishu sak chaw fawba ikairmida ima. Hawjikti nangchu angang na tredana. Adumane ikaiba khangibado. Yamna phai bungo. As ima nangsima wa yang ngangkhre Ngang dige khangdeba midine. Khara ngang tabani. Masini yam pharabani. As adu yare ima to oba Aidine mingondagi pubaga lakbaga da sidore. Khangbra khangbagam dige. Masaksi ningdabanane futare kharabani. Yengo. Mapani ne tawis na ne. Tap tana sasale. Aduga khoro na khoga tumleridana. Kay no itima. Ngasidi yam sauna liba malida. Aima. Joge. Aidi nang lakbagam te uhogdiridana. Pilma, nang kuratungi pirado umta tha. Haima, kakalo. Pilma, nang nakuragi ne, wam ta leisok. Tima. Ino ji sangakpada. Thainar man pamcha dubu. Bungo, suning kidraba. Tan kraba angang ni. Ah, Tima.
ꯇꯥ ꯆꯥꯎꯊꯣꯏꯗꯤ ꯂꯩꯇ꯭ꯔꯣ 이씨, ꯍꯣꯏ ꯏꯕꯨꯡꯉꯣ ꯌꯥꯝ ꯀꯟꯅ ꯅꯥꯈꯣꯛꯇꯅꯅꯦ ꯇꯨ ꯐꯃꯨꯡꯗ ꯁꯦꯊꯔꯤ ꯍꯧꯗꯣꯛꯎ ꯍꯥꯏꯕ꯭ꯔꯣ ꯑꯦ ꯏꯇꯩꯃ ꯌꯥꯅꯤ ꯌꯥꯅꯤ ꯑꯗꯨꯝ ꯇꯨꯝꯖꯔꯁꯅꯨ ꯑꯩꯁꯨ ꯏꯇꯩꯃ ꯍꯣꯏꯒꯤ ꯅꯄꯥꯎ ꯇꯥꯗꯕ ꯀꯨꯏꯔꯦꯅ ꯁꯨꯝ ꯀꯣꯏꯊꯣꯔꯛꯄꯅꯤꯗ ꯈꯪꯗꯦꯗ ꯖꯣꯒꯦ ꯅꯇꯩꯃꯒꯤ ꯄꯨꯟꯁꯤꯗꯤ ꯀꯩ ꯀꯦꯅ ꯆꯦꯜꯂꯒ ꯁꯧ ꯎꯅꯩ ꯍꯥꯏꯕꯗꯣ ꯃꯗꯨꯒ ꯆꯞ ꯍꯦꯛ ꯃꯥꯟꯅꯔꯦ ꯄꯨꯟꯁꯤꯁꯦ ꯅꯨꯡꯉꯥꯏꯕ ꯐꯪꯉꯣꯅ ꯇꯝꯗ꯭ꯔ ꯃꯥꯜꯂꯦ ꯑꯦꯔꯥ ꯏꯇꯩꯃ ꯅꯅꯥꯎꯈꯣꯏꯁꯨ ꯂꯩꯔꯤ ꯏꯇꯩꯃꯕꯨ ꯋꯥ ꯌꯥꯕ꯭ꯔꯣ ꯏꯇꯩꯃꯗꯤ ꯑꯗꯨ ꯍꯥꯡꯅ ꯑꯍꯜ ꯑꯣꯏꯕꯁꯨ ꯅꯠꯇꯦ ꯁꯦꯟ ꯇꯥꯟꯕꯒꯤ ꯃꯇꯝ ꯌꯥꯝ ꯂꯩꯔꯤ ꯀꯩꯅꯣ ꯇꯧꯕꯒꯤꯕꯨꯗꯤ ꯖꯨꯒꯦ ꯅꯇꯩꯃꯁꯨꯅꯦ ꯆꯍꯤꯁꯦ ꯄꯪꯌꯥꯝ ꯌꯥꯝꯕ ꯅꯠꯇ꯭ꯔꯤꯌꯦ 이씨, 이뭉식이네. 또 예งู. 아와 나쁘면버시다네. 예งู. 나태마기네. 또 구속구맹가세. 마치 아마다 독드라버니 봐. 이때이마. 이때이메 샥시 아이디 한지나 로이. 윰다 아와르파 크리마탈레 핸드방가이. 나나옹 비늘레이도. 예응바 야슬럭트레. 하이마. 낭추네 빵아이 하레도 주게. 아시행문이네 이때이마. 아스, 과래 자키바 앙앙드수네. 빠이 할로이도브니. 야래 이때이마. 나나옹수 타바 크라 레오리. 노모 오이나 싸르게 ngasi디 야니 이때이마. 아도 아이 좀 이때이마 오이기 마팅 모이나 바나. 힘아. 이때이마부 점점나 누시두나 비베니. 야래다. 땡거주 얌 레리 까이노. 시빠신비 이때이마. 저게 이때마수네. 레만다다나네. 라우바 하바도 헥타레. 아도 이때이마. 윰다 숨 레이버시쇼. 와칸 박선번이고. 농 바독쇼 이점점나 나나오 거이가 꼬이루시 까이노. 야예. 나태마수네. 마땅 잡아 옌라가 하이라 로이레 까이노. 이때이마는 마땅 잡아다 헥다 하이비로 나나오 거이기디 헥다레디 헥다 창을라담니. 강대다 저게. 아이디 낭나부 하이라디 헥대 야도이니. 아도 이때이마 아이 ngasi기디 짤루기겠고. 짤루 이때이마. 잘로. 아스. 이스. 아세디 어떻게 합니다. Hey, Sauba. Pabong. Nang labra. Hoy pabong. Ay hale. Pare. Pabong. Hoy ma koy ngan thoy koy di. Namadi indale. Nasanu bishidi mo bung khonga ga thidre ga thibo khangaro ni. Kay no haisu pabong. Nasanu bishidi nang na ba wonto wa gra ba. Ye nang namase asiga kokta chama. Moy ni nang na ba ne nang pabong si khwang na ba na loire ni bungo. Pabong. Pare. 나는 너무 니제리 가시네. 나서는 비세. 그런 낭나를 못 보고. 허파봉. 아이 하시람. 아이 나쁜 미나 어기 홍비 더러움 레이디. 그러게 너 와라 봐도 임디 예무기겠고. 허이. 그래. 허파봉. 멘토이. 땀난 까이디는 파우더레이두나. 너희 달래 오브라. Kay lagi tamunan. Ngasi di nasado mong may tawida. As, 멘토이. 너온다 하이브 야보 와나테다. 나티 마부 가이레 오게. Eh, 하이즈네 di yamlubawa orjanine. 루바이부비마 너희 대다기 루브르바와니네. 나티 마부 가이레 오게 봐. Amaninda. 어떤 사이 하이로르드부 꼬이 ngang 레르드나. 마삭나 마로나 마 옌고 나이 클레이바. Masak aja. 이거 봐. Tangnan. 아씨, 타박 깔리 해낭제. 낭기 둥아이고 뻥뿌라이메. 하리시부 kay pang tangnan. Ngahan ay nahibot tabag tu yanerbo tangnan. 낭기 타박 또라이브네미. 아이나 뿌라이바 뽀시디 락트라데게 헨바 뽀네미. Adu kay pang tangnan. 오, 아이나네. 혹시 어왕을까지 부시에 좀 해야되다 레이링이다. 그도움대로 강대. 난더 샷택도 파우절러가 쉬어도 비를.
시디 그리기 씨노. 낭지 빵이. 레샤비는 빠캉다 비락바 째보 니말리 때로 이거들어. 누시제. 다문안. 아이 시들 러로이다. 예, 그걸 하시고. 다문안. 야마디 아이 까나노 안토이 까나노 소이다마기 칼럼가네. 마도 마깅 하기 앙하우보 와칼니다. 파래 앵어봐. 나는 넌 칼리드네. 아이 아무나 안 토게 뽀뽀라로. 어두 보이나 마시에 뭔가 토이다 또 보면 땀드네. 느낌 마사두기 타모이 까기니. 땅아이 퍼들는 시에스마디 록설로. 파래 다문안. 야마나 아둠나 하려버리나 아이 마시마디 러올게. 아도 다문안. 마퉁디 야리마카이 마기 마파오 프록트는 보나비요. 마시 하이하이드나 나나오부 나쁜 자위 간비가노. 야래 앵어봐. 어두 앵어봐. 까리금바 땀파나가 능원다. 아이원다 비비우 가이나. 누시제가 비라디네. 낭가 좀 보러오고. 나야amba 러우니. 나야amba 러우니 헤이 러우니. Nang ngangai udedi noi dada lakpai ore. Ado ai cha lo lake ko. Sa ga thaningde phamoi bema ai sa gam da thaningde. Tampha. Handakti ai se yam saungningi da ai kaigino. Nupi oi bi aina. Ikai ki wang bala laga nusi phongdok khra phau mana pakhum amta pirak ta base. Ai ta singna saungningi tampha. Aduga amarom dana yam su kaida. Ai sunangi pakhum do piyo haigina. Tai ngo boy sa lise phane ham yama bane ado tai ngo budo thabak su busat lamale ha sung theng thing na khidre tai ngo bu thabak su busat liba paseng bane ngan thoi tai ngo base marai ba yam mathira ba mishak ni mana hauji hingliba punsi maing sisu nungai ba khang bana te da madu oiduna su ai ma bu nushi dabadi sungam ngamoi ingaw ngaw zaba igi thamoi se magi nushi bada lukhi bani ai punsigi oina su song hongaroi pharise nangi thamoina bu adu yoradi nakhoi ani gi phanaba ei soidana singe nang ke muagano ai lei sidi Andakti. Aku so bugi yaw gi bin tu bidu. Hai do kani hayo re. Mandri nadi yaw ni bu hayo re. Ai gi wakan da su thaje budi le re yaro kadung male. Yara. Kadaidagi moi pabunggi kangna takpaduda aidi yaurakani si sung tha thajadi. Hai. Thabaki kalunu ne. Isagi mai sei aina changing torini. Marai banu tamadi khaladi gana khangni. Laichin da tien kapabu pan ba hongna diye. Hai. Sien sai hai riblam dam sei. Sel manama tingdana thabak khan kiba yaudaba nati. Adudi soidana yaw urangani. Toi bai ma akhoi pabunga nanga se nong mata unaya de hoi hodong khat abadongna adum tawraga leisi kaigino Masi masu Masidi ai je changi pareda. nuksida. 멘토이 나무 ngasi chalani haib natro. Hoi dada, ngahak lerga chatlagi. Nangne hayeng aderega ngosinabe yadi ko. Nangi watanaba dadana loina honagane. 제 신은에 hayeng nangi awar pale kanda sijinena pa pasilo. Yarni dada, adum paishan biro. Sei pasalo. Yarni dada, adum paishan biro. pasalo. Nangi si yamde na waroriro. Adugi nati dada. Aigidi mayam yaureba. Dadana amta paidina lehobado. Ai nungaiteba. Afangdi adumna khan maunawro. Hojikti dadasu thabak sabasarasidi. Hayeng nangne adre rikanda awat pa malerikpada kanada hangluni
세, 파이샬로. 파이샬로. 대단해. 타박시나 나무 듣는 가 모르더니. 이마트를 놓고. 응. 다다서 하행 낭이나 낙다 소이든 라까니다. 아도 다다 살로기겠고. 응. Andre da mai fa. Naya magi sai she no no wat hin mada. Nupi ti ba se hendong ya ra mini. Khangdre da yamba. Yunggi mi chendadi. Shagi shakse phasara boy khan mani. Adubu lambi da nupi ge langna rodi hanna baw yengamde da. Kadai da gi taw shaktadi. Nupi nu pa ma shak sunatana. Se akoi langna boyo. Se long ta ta ga da mi bungo. Shakta mangna singin heng ma la dana. Ai fa yiu to. Mai mai shi bu jingin ma dane ha. Hoi ni ama. Ai na ga yeng bu yeng de. Chi direct jingyin he. Kali nang nei bu direct jingyin ma li ga na. Malaga male tana. Hey, nupi nga na yan pamba mai hari ga di khanga ba. Si khanga ba. Se. Ai mai se khanga ba. Ura ba. Ha. Khang de. Nupi se yeng ba ya ba di yeng am ni. Aduda khoi maning le kai gi. Nga thoi sina yen helwai khali mai pak. Ya mana ngan thoi law di. Ya magi yutak chenga wala roi dana. Wala roi. Madu tana na ba. Mayom tha ga ne. Kok se lai kai ba da ne. Wa khrboni ni mai pak. Ala shi muna na drane. Mane. Mani ni. Muna ne. Hey. Siko cholo. Wang bong kra hang ba tare. Ai kok. Tamnan. Nang chida law ni. Chida. He, na khone. Mamai ken ba loi dri ba. Hangwai nga chak man ba man su. Kaya ki na karo khram. Laki. As. Mo ji bu yu ba ngok shel lap sa la. Kari ta na ji ngok sa. tamunan nang nakrai dina mathong mon khong ba mi ngul nei da no budi kya pam deko Ne am babu kana ga loi ni rage ne. kana ga loi ne ge gaina ya mabu ngo ga loi ne de ai gai ro Oh, atu gi ore. Na khoi na ma bula na khanyin. Ma di yam samba yam phaba mi ni. phagere baro da mak to ai gi jeng no bre mak yam to na sunar dine yam sune no mo da no mo din ko 이 종리고 하이디 양바 ingobada utuknaga thomakpa kando aduda tamnanda pangadrana sumaivanida inoksha phattaba thabakta sinabagi mota afaba thabakta sinabata kana chaina baibasi afaba nate ni inoksha aduga puksel chenba phaba mi habasidi lamdagi boigera leikaidagi boigera Tidak betul lu betul mang siapa lagi habse. No sugo sedih kangoro. Nah basale hey. Sidi pokta ki kelas amteng lo pilu lo kan na kau sen bus sama. Tamo. Saturabo. Hoi saturabo ni. Adudi ai silo sinbiragiko. Nang lo hapsa lagi hairo. Sibuduiro. Oh adu buduni hapsa lo. Sidi. Adu sulo imba. Adudi loy hapsalagiko. Ado, dada. Nang aim pa laibudu nungai bro. Ngan thoi. Yum zen nuai bu kalai de lei dinu mi nang bo. Tangai phadan yum de chatok sin to udana te cha de na. A lei biwa ne ba. Yum de lei de nuai ba top lei ponte da. Aduda. Nang salam dai chikinam da hage ba. Kaino. Ima ga pabung dagi sum lamon ne kai re ba. Ado. Nang salam dai chida lupa sini kita piramo. As adu hiro. Nang yang ngoksinari na pabung ima ni yam sorom ni ko na. Pabung khoi ma khoi na haibadu khaga ilu ko na. Nang nang mondai loi che. So bi yaudi se songa se lo se. Thank you. Masi. Aduda, sibu tho ma ke ko. Oh, hapsulo bu thomo. Nang ngoksin nu ko na. Nang nang mondai loi che songa hom suro ni ko na. Taingo ba?
ꯅꯪꯗꯤ ꯑꯗꯨꯗ ꯀꯅꯥ ꯉꯥꯏꯔꯤꯅꯣ? ꯁꯤ ꯂꯝꯕꯤꯁꯤꯗ ꯅꯪ ꯍꯦꯛ ꯂꯥꯛꯑꯦꯅ ꯉꯥꯏꯔꯝꯃꯤꯅꯤ. ꯑꯩꯗꯤ ꯀꯩꯗꯧꯕꯒꯤ ꯉꯥꯏꯕꯤꯔꯤꯕ? ꯇꯥꯏꯉꯣꯕ ꯅꯪ ꯈꯪꯅ ꯈꯪꯅ ꯃꯤꯕꯨ ꯋꯥꯍꯟꯕ ꯌꯥꯝꯅ ꯍꯩ. ꯑꯩꯅ ꯀꯅꯥꯕꯨ ꯋꯥꯍꯟꯈ꯭ꯔꯒꯦ? ꯉꯁꯤꯗꯤ ꯑꯩ ꯅꯪꯒꯤ ꯅꯐꯝꯗꯒꯤ ꯑꯁꯦꯡꯕ ꯄꯥꯎꯈꯨꯝ ꯑꯃ ꯈꯪꯕ ꯄꯥꯝꯃꯤ. ꯉꯥꯟꯊꯣꯏ, ꯏꯟꯈꯠꯂꯛꯄꯒꯤ ꯍꯧꯅꯁꯥ ꯑꯐꯕꯇ ꯈꯟꯗꯕ ꯇꯧꯒꯅꯨ. ꯑꯩꯈꯣꯏ ꯃꯤꯑꯣꯏꯕꯒꯤ ꯄꯨꯟꯁꯤꯁꯦ ꯃꯤꯀꯨꯞ ꯑꯃꯒꯤ ꯅꯠꯇꯦ. ꯑꯩꯅ ꯍꯥꯏꯕꯗꯤ ꯑꯃꯕꯨ ꯑꯣꯏꯔꯣ ꯑꯃꯕꯨ ꯑꯣꯏꯔꯣ ꯑꯩꯒꯤ ꯋꯥꯍꯪꯗꯨꯒꯤ ꯄꯥꯎꯈꯨꯝ ꯑꯩ ꯄꯥꯝꯃꯤ. ꯉꯥꯟꯊꯣꯏ, ꯑꯋꯥꯕꯁꯤꯡꯒꯤ ꯋꯥꯔꯤꯗꯤ ꯑꯇꯥꯕꯁꯤꯡꯅ ꯅꯨꯡꯉꯥꯏ. ꯑꯗꯨꯒ ꯃꯗꯨꯗ ꯊꯣꯛꯄꯤꯗꯕ ꯍꯥꯏꯕꯁꯤꯅ ꯄꯨꯝꯅꯃꯛꯀꯤ ꯂꯥꯏꯅꯤꯡꯅꯤ. ꯅꯪ ꯃꯗꯨꯒꯤ ꯃꯔꯝ ꯈꯪꯅꯕ ꯍꯣꯠꯅꯧ. ꯇꯥꯏꯉꯣꯕ, ꯅꯨꯡꯁꯤꯕ ꯍꯥꯏꯕꯁꯦ ꯁꯅꯥ ꯂꯨꯄꯥ ꯁꯦꯟꯅ ꯂꯩꯕ ꯌꯥꯕ ꯄꯣꯠꯁꯛ ꯑꯃ ꯑꯣꯏꯔꯝꯗꯕꯗꯤ ꯑꯩꯅ ꯉꯁꯤ ꯋꯥꯔꯤꯕꯁꯦ ꯋꯥꯔꯝꯗꯕꯁꯨ ꯌꯥꯏ. ꯑꯩ ꯉꯁꯤꯗꯤ ꯈꯪꯉꯤ ꯅꯨꯡꯁꯤꯕ ꯍꯥꯏꯕꯁꯦ ꯃꯤꯑꯣꯏꯕꯒꯤ ꯂꯟ ꯊꯨꯝꯒ ꯀꯔꯤꯁꯨ ꯃꯔꯤ ꯂꯩꯅꯗꯕ ꯃꯁꯛ ꯎꯗꯕ ꯊꯃꯣꯏꯒꯤ ꯁꯦꯡꯂꯕ ꯏꯍꯨꯟꯗꯨꯅꯤ. ꯃꯗꯣ ꯅꯪꯁꯨ ꯈꯪꯅꯕ ꯍꯣꯠꯅꯧ. ꯑꯩ ꯆꯠꯂꯦ. ꯇꯥꯏꯉꯣꯕ, ꯀꯩꯅꯣ ꯅꯪ ꯄꯥꯏꯗꯣ? ꯀꯩꯁꯨ ꯅꯠꯇꯦ ꯇꯝꯐꯥ. ꯌꯦꯡꯒꯦ ꯄꯤꯔꯛꯎꯁꯤ. ꯄꯤꯔꯛꯑꯣ ꯍꯥꯏꯕꯅꯦ. ꯀꯩꯁꯨ ꯅꯠꯇꯦ ꯇꯝꯐꯥ. ꯐꯔꯦ, ꯅꯪꯅ ꯌꯥꯝ ꯌꯦꯡꯍꯟꯅꯤꯡꯗ꯭ꯔꯗꯤ ꯑꯩ ꯌꯦꯡꯉꯔꯣꯏ. ꯑꯗꯣ ꯑꯩꯅ ꯂꯥꯛꯏꯁꯦ ꯅꯪꯉꯣꯟꯗ ꯀꯩꯅꯣꯝꯃ ꯍꯥꯏꯒꯦ ꯂꯥꯛꯏꯅꯤ. ꯀꯔꯤ ꯋꯥꯅꯣ? ꯍꯦꯛꯇ ꯍꯥꯏꯌꯣ. ꯇꯥꯏꯉꯣꯕ, ꯅꯪ ꯃꯤ ꯌꯥꯝ ꯑꯣꯜꯂꯦ ꯍꯥꯏꯅꯦ. ꯑꯗꯨꯒꯤꯅꯦ ꯑꯩ ꯉꯥꯡꯒꯦꯅ ꯂꯥꯛꯏꯅꯤ. ꯇꯝꯐꯥ, ꯅꯪꯅ ꯍꯥꯏꯅꯤꯡꯉꯤꯕ ꯋꯥꯗꯣ ꯑꯩꯁꯨ ꯈꯪꯉꯤ. ꯑꯗꯨ ꯑꯣꯏꯔꯗꯤ ꯃꯤꯒꯤ ꯄꯥꯎꯈꯨꯝꯗꯣ ꯀꯣꯛ ꯄꯤꯈꯤ ꯌꯥꯗ꯭ꯔꯣ? ꯇꯝꯐꯥ, ꯆꯦꯕꯥꯡꯁꯤꯗ ꯀꯔꯤ ꯏꯔꯤ ꯍꯥꯏꯕ ꯑꯩ ꯍꯧꯖꯤꯛ ꯐꯥꯎꯕ ꯈꯪꯗꯦ. ꯍꯥꯏꯁꯤꯕꯨ ꯍꯧꯖꯤꯛ ꯐꯥꯎꯕ ꯄꯥꯗ꯭ꯔꯤꯕꯣ? ꯇꯝꯐꯥ, ꯅꯕꯨꯡꯉꯩꯗꯤ ꯂꯥꯏꯔꯤꯛ ꯍꯩꯇꯕ ꯃꯤꯅꯦ. ꯑꯩ ꯂꯥꯏꯔꯤꯛ ꯇꯝꯕ ꯐꯪꯉꯛꯈꯤꯗꯦ ꯇꯝꯐꯥ. ꯇꯥꯏꯉꯣꯕ, ꯁꯤ ꯑꯝꯇ ꯄꯥꯔꯣ. ꯇꯥꯏꯉꯣꯕ, ꯑꯩꯗꯤ ꯅꯪ ꯂꯥꯏꯔꯤꯛ ꯍꯩꯇꯦ ꯍꯥꯏꯕꯁꯦ ꯀꯥꯎꯔꯨꯔꯦ. ꯅꯪ ꯑꯩꯕꯨ ꯋꯥꯔꯧꯒꯅꯨꯀꯣ. ꯁꯦ ꯑꯩ ꯄꯥꯔꯛꯑꯒꯦ. ꯇꯥꯏꯉꯣꯕ, ꯅꯪꯅ ꯑꯩꯕꯨ ꯇꯧꯉꯝꯕꯤꯅꯤ ꯍꯥꯏꯒꯤꯅꯤ ꯍꯥꯏꯕꯁꯦ ꯈꯪꯅ ꯈꯪꯅ ꯅꯪꯒꯤ ꯅꯨꯡꯁꯤꯕꯒꯤ ꯅꯤꯡꯉꯥꯏꯅ ꯑꯣꯠꯂꯕ ꯑꯩꯒꯤ ꯊꯃꯣꯏꯁꯦ ꯑꯋꯥꯕ ꯈꯔꯗ ꯑꯣꯏꯔꯕꯁꯨ ꯀꯣꯛꯂꯕꯗꯤ ꯈꯟꯗꯨꯅ ꯅꯨꯄꯤ ꯑꯣꯏꯕꯤ ꯑꯃꯒꯤ ꯏꯀꯥꯏꯒꯤ ꯊꯥꯗꯣꯛꯇꯨꯅ ꯑꯩ ꯅꯪꯕꯨ ꯅꯨꯡꯁꯤ ꯍꯥꯏꯔꯕꯅꯤ. ꯃꯈꯥ ꯇꯥꯕꯗꯤ ꯅꯪꯒꯤ ꯄꯥꯎꯈꯨꯝꯅ ꯑꯩꯒꯤ ꯁꯦꯡꯂꯕ ꯊꯃꯣꯏꯁꯦ ꯇꯥꯛꯄ ꯉꯝꯕ ꯑꯣꯏꯖꯒꯦ. ꯉꯁꯤꯒꯤꯗꯤ ꯃꯇꯥꯡ ꯁ꯭ꯋꯥꯏꯗ ꯂꯦꯞꯂꯒꯦ. ꯅꯍꯥꯛꯀꯤ ꯉꯥꯟꯊꯣꯏ. ꯁꯤ ꯄꯥꯏꯁꯜꯂꯣ. ꯉꯥꯟꯊꯣꯏꯁꯦ ꯑꯩꯒ ꯄꯤꯁꯛ ꯄꯤꯛꯂꯤꯉꯩꯗꯒꯤ ꯌꯥꯝꯅ ꯂꯨꯅ ꯇꯤꯟꯅꯖꯔꯛꯄꯤ ꯑꯩꯒꯤ ꯏꯃꯥꯟꯅꯕꯤꯅꯤ. ꯑꯩ ꯃꯥꯒꯤ ꯄꯨꯛꯆꯦꯜ ꯆꯞ ꯆꯥꯅ ꯈꯪꯉꯤ. ꯇꯝꯐꯥ, ꯊꯥꯛ ꯃꯥꯟꯅꯗꯕ ꯑꯅꯤꯒꯤ ꯃꯔꯛꯇ ꯋꯥꯡꯂꯕ ꯁꯝꯕꯜ ꯑꯃ ꯈꯥꯔꯤꯕꯁꯦ ꯅꯪꯅ ꯎꯕ ꯐꯪꯗꯕꯅꯅꯦ. ꯇꯥꯏꯉꯣꯕ, ꯄꯨꯝꯅꯃꯛꯇꯣ ꯑꯁꯦꯡꯕ ꯅꯨꯡꯁꯤꯕꯒꯤ ꯃꯐꯝꯗꯗꯤ ꯃꯥꯏꯊꯤꯈꯤꯕ ꯉꯥꯛꯇꯅꯦ. ꯑꯁ ꯇꯥꯏꯉꯣꯕ, ꯋꯥꯈꯜꯁꯦ ꯈꯔ ꯆꯥꯎꯊꯣꯛꯄꯅ ꯐꯅꯤꯗ. ꯉꯥꯟꯊꯣꯏ ꯄꯨꯡꯉꯥꯎ ꯉꯥꯎꯖꯔꯕꯁꯨ ꯊꯃꯣꯏꯗꯤ ꯌꯥꯝ ꯁꯦꯡꯕ ꯅꯨꯄꯤꯅꯦ. ꯏꯆꯝ ꯆꯝꯖꯕꯤ ꯃꯥꯒꯤ ꯊꯃꯣꯏꯗꯣ ꯅꯪ ꯀꯥꯏꯍꯟꯒꯦ ꯈꯟꯒꯅꯨꯀꯣ. ꯑꯩꯁꯨ ꯅꯨꯄꯤꯅꯤ. ꯅꯨꯄꯤ ꯑꯃ ꯑꯣꯏꯅ ꯅꯨꯄꯤ ꯑꯣꯏꯕꯤꯒꯤ ꯏꯀꯥꯏꯕ ꯆꯞ ꯆꯥꯅ ꯈꯪꯉꯤ. ꯅꯨꯄꯤ ꯑꯣꯏꯕꯤ ꯑꯃꯒꯤ ꯏꯀꯥꯏꯕ ꯊꯥꯗꯣꯛꯇꯨꯅ ꯉꯥꯟꯊꯣꯏꯅ ꯅꯪꯕꯨ ꯅꯨꯡꯁꯤ ꯍꯥꯏꯔꯤꯕꯁꯦ ꯇꯥꯏꯉꯣꯕ, ꯑꯩꯗꯤ ꯅꯪꯁꯦ ꯑꯃꯨꯛꯇꯪ ꯈꯟꯊꯍꯟꯅꯤꯡꯉꯤ. ꯇꯝꯐꯥ, ꯅꯈꯣꯏꯅꯗꯤ ꯑꯩꯕꯨ ꯊꯃꯣꯏ ꯄꯥꯟꯗꯕꯅꯤ ꯈꯜꯂꯝꯒꯅꯤ. ꯑꯗꯨꯕꯨ ꯃꯃꯤꯡꯇꯒꯤ ꯍꯤꯡꯂꯤꯕ ꯑꯩꯒꯤ ꯄꯨꯟꯁꯤꯅ ꯃꯥꯒ ꯅꯨꯡꯁꯤ ꯃꯔꯤ ꯊꯝꯕ ꯑꯩꯒꯤ ꯇꯤꯛ ꯅꯠꯇꯦ. ꯗꯣ ꯑꯩ ꯊꯕꯛꯁꯨ ꯌꯥꯝ ꯂꯩꯍꯧꯔꯤ. ꯉꯥꯟꯊꯣꯏꯗꯅꯦ ꯌꯥꯔꯦ ꯍꯥꯏꯈ꯭ꯔꯗꯕꯅꯤꯀꯣ. ꯑꯩ ꯆꯠꯂꯦ. ꯇꯝꯐꯥ, ꯇꯝꯐꯥ. ꯑꯁ, ngaure urubata nangbu ngaure urubata
ꯎꯕꯗ ꯅꯪꯕꯨ 다문안 ꯉ 이모 봐 짱올라오 밤들어 에이 이행님 진짜 그럴 수 이러면 아이디 나한테 감대 다문안데 쉐이가 버전다 하는 자네네 낭나 하이브 같긴 하대다 아이디네 아이쉐 쉐쉐 뽀시를 칼라미미 혼 보그로 자네미 다문안 나나 한덕디 꼭 하고범 여래네 에 나디 낭부 비피가 레르자노 비비기 꼭 공하고 너띠 미 다문안 예 어디디 거리 궁엉노 다문안 반토이기 볶음 비오는 터보다 꼭시 간밤도 큰그래 다문안 야래 이모 봐 아이와 영왕게 나디 마삭 하이라 반짝하라 말을 하이라 빠이가이 내리봐 누비 아마나 누시 하이라 아가부 꼭 나오이 가이나 나디 낭 묵방불도 이붕어 아니 수나래 원이 가자디에 아도 다문안 아우시 부 까마이 독시 하이노 아스 까마인 또 와이바부 나 토이 아이슈 낭부 타모이 쉐잉나 농시 아이나 하이게 칼링하이다 낭나 하는 풍도록바시다디 아스 아이 이까이바 요아니다 시당 하이바다 와로이리 아도디 아도네 버레 다문안 아다 마시 뭐 하이크라지 호이니 아다마이 누파 통네 낭낭한 토지 꼬이르디 실나옵샤 미나파 누마이나파 땀파방앙도 내 안바이나 빰다 꼬이비라바이둔 호 따조 예 난 앙이도 따닝드레 나 석두다 야비라고 좀 라이 코라모 그돈도는 만 따라무시나 뭐 호nga 사이드기 룸마가 따리바 낭 름마가 따바야 마이브라이보 가슬라이 문어 땅 부어디 바다우니 해 와리 빌레이 칼라칸다 피디타 투디에와니 예 아이디 야로이가 야로이 하이비 뭐하니까 이누 어이 이거도체 미 과이 멋진가 수만 많은데와니 하이시부 따조 미기 맞잖아 마코 따라반 브로 에이 미게 멋진디네 만나면 마색 받자바마 디오다바 야데나 멋진나 꼬진진 호네 아이코이기디 마붕 누피 티바 캉드나 하나바다 능 야레 따조기는 석 고티두다네 티바 강드라가 앵원다 따이나라누 헤이 능 아이 식시 반대 서럽부디네 낭도 내용 빠노 하농해 이사시부 와네나 아이코이디네 통간 파우덩 톡보다 꼬이기나 꼬이딴 따나라이바 따조기는 석 고티두다네 파웅오이드라나 와비 배완 하이 뭐지 이용은이셔 하이 낭네 왕한 쿠딩기 아이 식시 얌 빤브라이보 나라이도 낭 칼라칼라 낭브라이보 나라이도 타밭 칼라가 얘는 맞진작 초이바다 낭 조작 돌아 낭 아스 야 다문안 앙앙은 만나봐 오는데 만데 야리부시보 마이고 다시디 와칸가지 깡똑깡똑 족절레원이 에이 낭 짝통어브라 호nga 사이 로이레 로리디 꼭 티로드나 마석시가 마시앙앙시 아리마다 납니샤 간디 ngо봐 싹을 짝터가네 땀파 흐름도 하이피엣 보이 락보이 쩔루시라 아도나 봐도 많이 라우 짝터오시라 Kaino mai dubo aina gidiri da wan bada yari jalo. Ho tak pagi oi kira. Ama bu oi kira. Nunggu nung sinar di yar bana tro. 마토이네 들어 아르시보 와네 얌바 땀파 시오리네 에이 마시마 좀 야리 왜 들어네 얌바기 몽샤기 세가이비도 좀 레이비도 레이디 에이 라라라 마시드네 짭짭이 많이 다다니고 아도 너시 오래네 마시우도 그렇다라 그러니고 안돼 얌 다졌더나 그럼 랭비도이노 Ta to mai. Mong mong sum yeng betul lai jani da. 하리 시부 그리 몽이 뭐 토이바 큰민 그래다 Ta to mai na khang bada. Kana pa mong na tida. 아도 파리네 가서 ngasi nabung singju로 보라라 그놈도 내는 게 사루시드나 Ta to mai.
ꯄꯨꯛꯅꯒ ꯀꯌꯥ ꯅꯨꯡꯉꯥꯏꯇꯕꯅꯦ ꯑꯗꯨꯒ ꯆꯥꯔꯨꯕ ꯌꯥꯕ ꯖꯥꯠ ꯅꯠꯇꯦꯗ ꯑꯗꯨ ꯑꯣꯏꯔꯒꯅ ꯆꯥꯅꯤꯡꯕꯝꯗꯗꯤ ꯍꯥꯏꯌꯨꯗꯅ ꯅꯕꯨꯡ ꯑꯩꯁꯨ ꯂꯩꯀꯥꯏꯁꯤꯗꯗꯤ ꯇꯣꯝꯊꯤꯟ ꯉꯥꯜꯂꯤꯕ ꯄꯥꯈꯪꯅꯤ ꯀꯔꯤꯅꯣ ꯇꯁꯦꯡꯅ ꯍꯥꯏꯔꯕꯗ ꯉꯥꯟꯊꯣꯏ ꯂꯩꯀꯥꯏꯁꯤꯗꯗꯤ ꯑꯩꯈꯣꯏ ꯏꯌꯥꯝꯕꯒꯨꯝꯕ ꯄꯥꯈꯪꯗꯤ ꯇꯁꯦꯡꯅ ꯑꯇꯥꯡꯕꯅꯤ ꯍꯥꯏꯖꯤꯟ ꯆꯨꯝꯃꯤꯗ ꯌꯥꯝ ꯁꯥꯊꯤꯅ ꯑꯇꯥꯡꯕꯅꯦ ꯅꯠꯇ꯭ꯔꯣ ꯃꯤ ꯑꯩꯈꯣꯏ ꯏꯌꯥꯝꯕꯒꯤ ꯀꯣꯛꯁꯤ ꯌꯥꯝ ꯁꯥꯊꯤꯒꯦꯗ ꯍꯌꯦꯡ ꯅꯨꯄꯤꯒ ꯊꯤꯔꯒ ꯅꯨꯡꯉꯥꯏꯅ ꯂꯩꯅꯕꯅ ꯌꯦꯟ ꯀꯥꯎꯅꯕꯗ ꯇꯥꯟꯕ ꯁꯦꯟ ꯑꯗꯨꯗ ꯂꯨꯗꯣ ꯁꯥꯟꯅꯕꯗ ꯇꯥꯟꯕ ꯁꯦꯟ ꯌꯥꯝꯈ꯭ꯔꯕ ꯁꯦꯟ ꯃꯌꯥꯝꯁꯦ ꯃꯤꯅꯒ ꯍꯨꯔꯥꯟꯈꯤꯗ꯭ꯔꯅ ꯂꯩꯅꯨꯡꯗꯒ ꯇꯧꯔꯒ ꯊꯝꯃꯤꯅꯦꯃꯤ ꯉꯥꯟꯊꯣꯏ ꯍꯥꯏꯒꯨꯝꯗꯅ ꯏꯌꯥꯝꯕꯒꯤ ꯌꯥꯝꯈ꯭ꯔꯕ ꯁꯦꯟꯐꯝꯗꯨ ꯄꯠꯂꯝꯗ꯭ꯔꯒ ꯇꯣꯛꯀꯅꯤꯀꯣ ꯑꯗꯨꯒꯤꯗꯤ ꯀꯣꯉꯥꯡ ꯅꯌꯥꯝꯕꯁꯨ ꯑꯔꯥꯏꯕ ꯃꯤ ꯅꯠꯇꯦꯗ ꯃꯔꯛꯇ ꯑꯃꯨꯛ ꯐꯧꯗꯣꯛꯏꯃꯤꯗ ꯉꯥꯟꯊꯣꯏ 이씨, 아두디, 따도모이다 레이브 누피두디, 야, 농아이들이다. ꯈꯔꯗꯤ ꯅꯨꯡꯉꯥꯏꯅ ꯊꯝꯒꯦꯅ ꯈꯜꯂꯤꯌꯦ ꯈꯪꯗꯦꯗ 따도모이. ꯑꯩꯈꯣꯏꯗꯤ ꯌꯨꯝꯗꯁꯨ ꯑꯗꯨꯝ ꯅꯨꯡꯉꯥꯏꯅ ꯂꯩꯔꯛꯄꯩꯔꯥ ꯀꯩꯅꯣ ꯅꯨꯡꯉꯥꯏꯅꯒ ꯂꯩꯕꯒꯁꯦ ꯄꯥꯝꯕꯨ ꯄꯥꯝꯗ꯭ꯔꯦꯗ ꯅꯠꯇ꯭ꯔꯅꯦ ꯑꯗꯨꯗꯤ ꯑꯩꯈꯣꯏ ꯑꯃꯨꯛ ꯃꯑꯣꯡ ꯌꯦꯡꯈꯤꯒꯦ ꯏꯌꯥꯝꯕ ꯑꯁꯤꯗꯤ ꯀꯣꯛ ꯃꯑꯣꯡ ꯑꯃꯅꯤ ꯌꯦꯔꯥ ꯀꯣꯉꯥꯡ ꯌꯥꯝ ꯂꯥꯏꯈ꯭ꯔꯕ ꯃꯑꯣꯡꯅꯤꯗ ꯍꯌꯦꯡꯗꯩꯗꯤ ꯑꯩꯕꯨ ꯍꯦꯛꯇ ꯆꯪꯉꯁꯤꯔꯅꯦ ꯑꯗꯨꯁꯨ ꯃꯣꯏ ꯃꯄꯥꯗꯨ ꯏꯃꯥꯟꯅꯕꯒ ꯑꯣꯏꯔꯦ ꯑꯁ ꯍꯩꯅꯔꯣꯏꯅꯦ ꯄꯨꯕꯒꯤ ꯅꯃꯥꯗ ꯈꯨꯗꯣꯡꯆꯥꯕ ꯑꯝꯇꯪ ꯂꯧꯒꯦꯗꯅ ꯉꯁꯥꯏ ꯃꯝꯃꯤꯉꯩꯗꯒꯤ ꯈꯨꯖꯤꯟꯒꯥꯁꯦ ꯀꯛꯑꯒ ꯁꯝ ꯀꯥꯛꯁꯤ ꯇꯦꯟꯅ ꯀꯛꯑꯒ ꯊꯥꯎꯒꯥꯁꯤ ꯅꯥꯟꯅ ꯇꯩꯔꯒ ꯂꯥꯛꯆꯕꯅꯤ ꯑꯔꯦꯝꯕ ꯇꯥꯗꯧꯔꯤꯖꯥꯠꯂꯥ ꯊꯣꯛꯂꯛꯏꯁꯤ ꯇꯝꯐꯥ ꯅꯠꯇ꯭ꯔꯅꯦ ꯃꯥꯅꯤ ꯇꯝꯐꯥꯅꯤ ꯑꯩꯅ ꯏꯁꯥ ꯄꯥꯈꯪꯅꯦꯅ ꯇꯃꯨꯛ ꯂꯩꯕꯩ ꯋꯥꯅꯤ ꯃꯤꯠ ꯀꯥꯛꯇꯤ ꯊꯅꯨꯡꯗ ꯂꯩꯈ꯭ꯔ ꯄꯣꯠꯅꯤ ꯌꯧꯁꯤꯜꯂꯛꯑꯦꯅꯦꯍꯦ ꯑꯩꯅ ꯃꯤꯉꯣꯟꯗ ꯌꯦꯡꯕꯁꯤ ꯃꯥꯏꯁꯤ ꯑꯣꯏꯔꯣꯝꯗ ꯆꯦꯞꯄꯒ ꯌꯦꯡꯕꯅ ꯐꯖꯕꯅꯤ ꯑꯣꯏ ꯆꯦꯞꯄꯒ ꯑꯝꯇꯪ ꯌꯦꯡꯒꯦ ꯑꯩ ꯑꯣꯏ ꯆꯦꯞꯀꯦ ꯑꯦ ꯇꯥꯃꯨꯅꯥꯠ ꯅꯪꯗꯤ ꯑꯩꯈꯣꯏ ꯊꯣꯡꯒꯥꯟꯗ ꯀꯩꯗꯧꯔꯤꯕ ꯁꯨꯝ ꯄꯥꯈꯪꯅꯤꯅ ꯂꯦꯞꯄꯝꯃꯤꯅꯤ ꯄꯥꯈꯪ ꯑꯃꯅ ꯂꯩꯁꯥꯕꯤ ꯑꯃꯒꯤ ꯊꯣꯡꯒꯥꯟꯗ ꯂꯦꯞꯄꯕꯨ ꯀꯔꯤ ꯑꯣꯏꯔꯨꯅꯤ ꯑꯦ ꯀꯩ ꯍꯥꯏꯕ ꯇꯥꯃꯨꯅꯥꯠ ꯀꯩꯅꯣꯅꯤ ꯋꯥꯕ ꯑꯣꯏꯕ ꯃꯍꯧꯁꯥꯗꯤ ꯄꯥꯈꯪ ꯑꯃꯅ ꯁꯨꯃꯥꯏꯅ ꯂꯩꯁꯥꯕꯤ ꯑꯃꯒꯤ ꯊꯣꯡꯒꯥꯟꯗ ꯂꯦꯞꯄꯝꯕꯁꯦ ꯃꯌꯥꯝꯅ ꯀꯣꯏꯔꯦ ꯅꯨꯄꯥ ꯋꯥ ꯂꯥꯎꯅꯩꯌꯦ ꯍꯧꯖꯤꯛꯇꯤ ꯂꯥꯎꯅꯕꯤꯅꯕ ꯃꯤ ꯂꯩꯇ꯭ꯔ ꯃꯥꯜꯂꯦ ꯃꯤ ꯏꯆꯝ ꯆꯝꯅ ꯂꯦꯞꯆꯕꯁꯨ ꯌꯥꯎꯔꯝꯒꯅꯤ ꯅꯣꯏ ꯃꯇꯝꯗꯨꯒꯤ ꯃꯤꯁꯤꯡꯗꯣ ꯂꯣꯏꯅ ꯉꯥꯎꯔꯝꯒꯅꯤ ꯉꯥꯎꯒꯦꯔꯥ ꯐꯩꯒꯦꯔꯥ ꯂꯩꯁꯥꯕꯤꯗꯨꯅꯁꯨ ꯃꯥꯒꯤ ꯊꯣꯡꯒꯥꯟꯗ ꯂꯦꯞꯄꯝꯕ ꯅꯨꯄꯥꯗꯣ ꯃꯥ ꯅꯨꯡꯁꯤꯔꯦꯗꯅ ꯃꯊꯟꯇ ꯈꯖꯕꯖꯥꯠꯅꯤꯗ ꯑꯩꯗꯤ ꯃꯇꯝꯗꯨꯒꯤ ꯆꯠꯅꯕꯤꯗꯨ ꯍꯣꯡꯗ꯭ꯔꯤꯕ꯭ꯔꯥ ꯈꯜꯂꯨꯕꯅꯤ ꯇꯧꯕꯨꯗꯤ ꯇꯥꯃꯨꯅꯥ ꯅꯪꯁꯦ ꯑꯩꯈꯣꯏ ꯄꯥꯕꯨꯡꯅ ꯍꯥꯏꯕꯕꯨ ꯃꯉꯣꯟꯗꯩ ꯐꯥꯎ ꯈꯔ ꯍꯜꯂꯝꯅꯤ ꯍꯥꯏꯌꯦ ꯅꯪꯗꯤ ꯃꯃꯥꯡꯒꯤ ꯆꯠꯅꯕꯤꯁꯦ ꯐꯖꯅ ꯊꯦꯡꯅꯔꯝꯒꯅꯤ ꯑꯩ ꯋꯥꯁꯤꯕꯨ ꯃꯈꯥ ꯇꯥꯈꯤꯗ꯭ꯔꯁꯨ ꯑꯃꯔꯣꯝꯗꯗꯤ ꯑꯩꯈꯣꯏꯅ ꯇꯥꯃꯨꯅꯥꯒ ꯀꯧꯔꯤꯁꯦ ꯄꯥꯕꯨꯡ ꯀꯧꯕꯅ ꯆꯨꯝꯖꯥꯠꯅꯤꯀꯣ ꯐꯔꯦꯁꯦ ꯇꯝꯕ ꯆꯍꯤ ꯌꯥꯝꯖꯔꯁꯨ ꯑꯩꯁꯦ ꯄꯥꯈꯪꯅꯤ ꯑꯗꯨꯒ ꯆꯍꯤ ꯌꯥꯝꯗ꯭ꯔꯤ ꯍꯥꯏꯗꯨꯅ ꯅꯪꯕꯨ ꯂꯩꯁꯥꯕꯤ ꯅꯠꯇꯦ ꯍꯥꯏꯒꯦꯔꯣ ꯑꯁ ꯇꯥꯃꯨꯅꯥ ꯅꯪꯁꯤꯃ ꯌꯦꯡꯉꯨ ꯀꯣꯏꯅꯔꯤꯕ ꯂꯧꯅꯔꯤꯕ ꯃꯌꯥꯝꯁꯤꯕꯨ ꯂꯩꯁꯥꯕꯤ ꯄꯥꯈꯪ ꯉꯥꯛꯇꯅꯤ ꯈꯨꯗꯝ ꯑꯣꯏꯅ ꯍꯥꯏꯔꯕꯗ ꯑꯩꯅ ꯅꯪꯁꯤ ꯆꯦꯜꯂꯦꯅ ꯈꯜꯂꯣ ꯑꯦ ꯑꯩꯁꯦ ꯄꯥꯈꯪ ꯅꯠꯇꯦ ꯍꯥꯏꯒꯗ꯭ꯔꯕ ꯑꯗꯨꯒ ꯑꯃꯔꯣꯝꯗ ꯑꯉꯥꯡ ꯁꯣꯏꯅꯧ ꯃꯌꯥꯝ ꯑꯃ ꯃꯌꯨꯝ ꯄꯥꯜꯂꯤꯁꯤꯅ ꯄꯥꯈꯪꯅꯤ ꯍꯥꯏꯒꯦꯔꯣ ꯃꯤ ꯃꯌꯨꯝ ꯄꯥꯜꯂꯒꯕꯨ ꯀꯃꯥꯏꯅ ꯄꯥꯈꯪꯅꯤ ꯍꯥꯏꯗꯣꯏꯅꯣ ꯑꯗꯨꯅꯕꯨ ꯅꯪꯅ ꯈꯪꯕꯗ ꯀꯥꯟꯅꯒꯗꯕꯗꯤ ꯅꯨꯄꯤ ꯊꯤꯗ꯭ꯔꯤꯕ ꯑꯩꯁꯦ ꯄꯥꯈꯪꯅꯤ ꯇꯥꯃꯨꯅꯥ ꯑꯩꯈꯣꯏ ꯄꯥꯕꯨꯡ ꯂꯥꯛꯑꯦ ꯑꯩ ꯆꯠꯂꯦ ꯇꯝꯐꯥ ꯍꯌꯦꯡꯗꯣ ꯏꯉꯣꯞꯄꯒ ꯉꯥꯟꯊꯣꯏꯒꯒꯤ ꯊꯦꯡꯅꯕꯩ ꯄ꯭ꯔꯣꯒ꯭ꯔꯥꯝꯗꯣ ꯑꯣꯀꯦ ꯇꯥꯔꯃꯤ ꯅꯪꯁꯨ ꯌꯥꯎꯔꯛꯀꯗꯕꯅꯤꯀꯣ ꯍꯣꯏ ꯇꯥꯃꯨꯅꯥ ꯑꯁ ꯇꯝꯐꯥ ꯅꯣꯏꯁꯤꯗ ꯑꯩꯉꯣꯟꯗ ꯁꯥꯟꯅꯕ ꯃꯥꯜꯂꯤꯗ ꯁꯥꯟꯅꯕ ꯅꯠꯇꯦ ꯏꯕꯦꯝꯃ ꯃꯤ ꯉꯔꯥꯡ ꯇꯥꯃꯨꯅꯥ ꯂꯥꯛꯑꯒ ꯍꯥꯏꯔꯝꯃꯤꯅꯤ ꯀꯩꯅꯣ ꯑꯁ ꯑꯗꯨꯒ ꯍꯧꯖꯤꯛ ꯐꯥꯎꯕ ꯂꯥꯛꯇꯤꯁꯤꯅ ꯀꯩꯗꯧꯕꯩꯅꯣ ꯍꯣꯏ ꯏꯕꯦꯝꯃ ꯇꯥꯏꯉꯣꯕꯗꯣ ꯅꯣꯏ ꯑꯩꯈꯣꯏꯗꯧꯅ ꯄꯨꯡꯂꯩ ꯂꯩꯕ ꯅꯠꯇꯦ ꯊꯕꯛ ꯁꯨꯕ ꯆꯠꯄꯗ ꯉꯥꯏꯍꯥꯛꯇ ꯐꯥꯎ ꯂꯩꯕ ꯁꯪꯗꯕꯅꯤ ꯑꯁ ꯑꯗꯨ ꯑꯣꯏꯔꯁꯨ ꯉꯁꯤ ꯐꯥꯎꯕꯗꯤ ꯂꯦꯞꯄ ꯌꯥꯏꯗꯅ ꯑꯦ ꯇꯨ ꯂꯥꯛꯑꯦ ꯏꯕꯦꯝꯃ ꯅꯪꯕꯨ ꯈꯤꯇꯪ ꯉꯟꯅ ꯊꯣꯛꯂꯛꯄ ꯌꯥꯗ꯭ꯔꯣ ꯅꯨꯄꯤꯅ ꯍꯥꯟꯅ ꯉꯥꯏ ꯂꯩꯔꯝꯕꯁꯤ ꯏꯀꯥꯏꯗ꯭ꯔꯣ ꯅꯪꯕꯨ ꯇꯧꯅ
ꯅꯨꯃꯤꯠ ꯇꯥꯗꯧ ꯌꯥꯝ ꯋꯥꯠꯂꯤꯗ ꯍꯩ ꯃꯣꯏꯗꯤ ꯇꯨ ꯉꯥꯏ ꯂꯩꯔꯤꯅꯦ ꯑꯁ ꯇꯝꯐꯥ ꯀꯃꯥꯏꯅ ꯇꯧꯗꯣꯏꯅꯣ ꯑꯩ ꯌꯥꯝ ꯏꯀꯥꯏ ꯍꯥꯏꯕ ꯇꯨꯃꯤ ꯂꯩꯌꯨ ꯑꯃꯨꯛ ꯏꯀꯥꯏ ꯊꯤꯕꯤꯒ ꯁꯥꯔꯛꯑꯅꯨ ꯑꯁꯦꯡꯕꯩꯗꯤ ꯇꯝꯐꯥ ꯑꯩ ꯌꯥꯝ ꯏꯀꯥꯏꯔꯦꯕ ꯇꯥꯃꯨꯅꯥꯟ ꯀꯩꯅꯣ ꯁꯥꯝ ꯊꯦꯡꯉꯛꯏꯁꯤꯕꯣ 이베마 나래나 돌아가 섭지 않았다 거람다나 목장라고 하는 거야 지금도 그래미 어도 탐파 님수 막건 장기더래 아두나네 마코이니슈 학당 직전에 그러세노 이코이니슈 아사이복동 돌아가 질럭나 루세 하이곰드나 따무난 아두나 파라니 나도해 랭 핵 와이 샤오고고 코에 사이 레랑게 아스 분나 좀 레미나시바 야리 이베마 이베마 마두야로 나봉 얘기지네 훗부터 폰 따우야드라바 안까 말레이 마시 땀파강 훗미나루겠다 운 앙커부디 아코이 땀파스 얌 하이브니다 따무난 어두나 보이바 마시 올라오다가 수아야드레바 아니 안까지 이거 봐 신우빠는 야미 까이바이 모엉다 시시다 파무세 시다 파무 와리 샤오세 누아이 와리 샤오세 땀파 아코이 니수 사이다 레루게고 에호로 따무난 라오 난토해 그냥 장치할게 호이 아이시 농 농시 하 그냥 하시고 아도 다잉오바 낭쇼 아이부디 타모싱은 농시브로 호이 아이슈 낭부 타모싱의 농시 아두붕 아토해 와칸치다 직내바 하이브드마디 꼭 하이비야돼 아이보 밋 얌비니 칼리로 다잉오바 난기 타모이디 아막바 그레슐레이티 하이바 아이슈 강이 아두가 낭나 징나리디 가리기 난토해 난 아이기 캐넬베 푸시 마인시다 직내바 하이브도 꼭군 하이비야돼 마도 낭게 헨바 와칸니 아이나 농시브다 라이르 이나 쿤바 가리슈 카이브 레이티 미외베 그게 푸시다 칼라모 와칸나 올라거니 급도네 미외베기 원 바리세 마도 까나나수 팅방강 바다바나테 다잉오바 와칼 하이브세 카라스 자우토나 칸 베탐시 북칠 렙다바 미기 와리드네 와칸 북산부다 아이 팜데 파레 파레 아니네 와칸 쪽도록 칸 바다마게 아두가 낭추네 짜라헨마도 카라탐실로 에 가리기 자라 헨 베탐데바 마두 하질레디네 아이엥 에코들레 칸다 까나가도 비암네 아두기디 다잉오바 욤다기 혼혼 자바다 자라가디 헬로이데 아둥 아토이 마탐 치수 얌탱실레 그래 싸나마 돌시라 아도 그럼 간다 무탱나지 하이노 또이노 우노금시 아이네 타파키 모기 잉라가 꼬나 할게 에이 따르비네 낭보 따데디 까이노 아이 나빵우슈 나타나 이샤누빠기 타박도 하이도인 헤이 아두디 아코야 쩌부디 감더라게 라리가 해봐 이샤니나 칼레드나 하이시보 아싱바 이라바 모이 바봉아 낭고 너무 파기도 그들은 헤이 쉐이 시에지드네 한전에 좀 짜므랑 내니 이시 아두디 모이 바봉아 아저보기 타박 할락보세 얌딴 짜레 마세 자히주 앙앙나 살락드레 마윰 마카이 반찰라시라인 아이 숑 칼리바 강드레 하드이 마땅두마디 낭나 파나나바둠 호나로 아도 이사누파 타박 칼락바기 인상 아홉 땡디 레락바 야바네바 모이 바봉기네 시키 띵닝다바도 헥타 호락바 얘라 아이고 얌릭바 미동나 영우 군지들 내려봐 ngasin게 아이들 내려가 로이나 보라케 아이샬레 이시시 까야다 마나 하이럼 그러노세 호리엔 시엔 살람다이다디 마쿨라세 니아가 할라니 간토에 너무 그래 jallu게 하이노 땀파 호이복 짤루게 더보니 간토에 하우직네 아코이 한번 또 뭐이도 와 하나 컴팅이 따또 메이보 기더라게 하이시보 잉어 마기 필름치 아무 뜻이요 또 아들이시네 따또 메이
ꯉꯥꯟꯊꯣꯏ ꯑꯩꯁ ꯇꯥꯇꯣꯝꯃ ꯅꯪꯒꯤꯁꯤꯗꯤ ꯀꯩ ꯗ꯭ꯔꯦꯁ ꯁ꯭ꯇꯥꯏꯜꯅꯣ ꯍꯦ ꯉꯥꯟꯊꯣꯏ ꯉꯁꯤꯗꯤ ꯅꯕꯨꯡꯁꯦ ꯑꯋꯥꯕ ꯃꯤ ꯑꯃ ꯍꯥꯏꯕꯗꯨ ꯑꯣꯏꯔꯦ ꯑꯗꯨꯅꯕꯨ ꯑꯍꯜ ꯂꯃꯟꯁꯤꯡꯅ ꯖ꯭ꯋꯥꯔ ꯁꯥꯟꯅꯒꯅꯨ ꯍꯥꯏꯗꯨꯗꯤ ꯇꯥꯇꯣꯝꯃ ꯍꯥ ꯑꯁ ꯀꯔꯝꯕ ꯃꯤꯑꯣꯏꯅꯣꯅꯦ ꯈꯣꯡꯒ꯭ꯔꯥꯎ ꯐꯨꯔꯤꯠꯄꯨ ꯌꯥꯎꯅ ꯈꯣꯛꯄꯤꯈ꯭ꯔꯤꯁꯤꯗꯤ ꯅꯨꯡꯉꯥꯏꯇꯦꯍꯦ ꯑꯗꯣ ꯇꯥꯇꯣꯝꯃ ꯅꯣꯡꯃ ꯑꯃꯨꯛ ꯅꯪꯅ ꯃꯔꯥꯏꯅ ꯈꯣꯛꯆꯅꯤ ꯀꯩꯁꯨ ꯈꯜꯂꯨꯅꯣ ꯑꯩ ꯑꯃꯨꯛ ꯆꯠꯂꯦꯍꯦ ꯑꯁ ꯏꯌꯥꯝꯕꯁꯤꯗꯤ ꯄ꯭ꯂꯥꯟꯒ ꯂꯣꯏ ꯐꯦꯜ ꯑꯣꯏꯔꯦꯗ ꯀꯔꯤꯒꯤ ꯐꯦꯜ ꯀꯣꯏꯔꯥꯎꯅꯕꯤ ꯃꯥꯒꯤ ꯃꯤꯁꯅꯥ ꯑꯅꯤꯗꯨꯅ ꯂꯣꯟꯅ ꯆꯠꯂꯝꯃꯤ ꯄꯥꯈꯣꯡꯗꯨ ꯈꯪꯉꯕ ꯅꯪ ꯍꯥ ꯀꯩꯀꯥꯟꯗꯕ ꯃꯤꯠꯅ ꯄꯥꯈꯣꯡ ꯆꯠꯂꯝꯕ꯭ꯔꯣ ꯑꯩꯗꯤ ꯎꯍꯧꯗꯦ ꯀꯣꯉꯥꯡ ꯅꯪꯅ ꯈꯪꯗꯕꯒꯤ ꯋꯥꯅꯤ ꯅꯨꯡꯁꯤꯕ ꯍꯥꯏꯕꯁꯤꯗꯤ ꯃꯤꯠꯌꯦꯡ ꯃꯤꯅꯣꯛꯇꯒꯤ ꯍꯧꯔꯛꯄꯃꯛꯇꯅꯤ ꯍꯥꯏꯕꯁꯦ ꯅꯪ ꯈꯪꯗꯦꯅꯦ ꯏꯕꯨꯡꯉꯣ ꯀꯩꯗꯧꯅꯕ ꯌꯥꯎꯔꯒꯦꯅꯦ ꯅꯣꯏꯕꯣ ꯉꯁꯥꯏ ꯀꯥꯏ ꯂꯣꯠꯂꯨꯔꯤꯕ ꯅꯪꯗꯤ ꯔꯣꯃꯥꯟꯇꯤꯛ ꯁꯤꯟ ꯐꯖꯕ ꯑꯃ ꯉꯁꯤ ꯎꯍꯧꯗ꯭ꯔꯦꯅꯦ ꯅꯣꯏ ꯔꯣꯃꯥꯟꯇꯤꯛ ꯁꯤꯟꯒ ꯂꯥꯏꯔꯤꯗ ꯏꯇꯥꯎ ꯌꯥꯝ ꯃꯑꯣꯡ ꯇꯥꯗꯕ ꯋꯥ ꯑꯃ ꯂꯩꯔꯤꯃꯤ ꯀꯔꯤ ꯋꯥꯅꯣꯃꯦ ꯊꯣꯛꯂ ꯊꯛꯂ ꯂꯣꯏꯔꯦꯕ ꯏꯌꯥꯝꯕꯅꯗꯤ ꯌꯥꯝ ꯋꯥꯅ ꯑꯉꯥꯎꯕꯒ ꯁꯥꯗꯅ ꯍꯣꯠꯅꯖꯔꯤꯕ ꯁꯣꯝꯗꯗꯤ ꯏꯉꯨꯕꯒ ꯉꯥꯟꯊꯣꯏꯒꯗꯤ ꯄꯠꯇꯅꯈ꯭ꯔꯦ ꯍꯥ ꯏꯉꯨꯕꯒ ꯉꯥꯟꯊꯣꯏꯒ ꯄꯠꯇꯅꯈ꯭ꯔꯦꯕ ꯇꯠꯅꯕꯕꯨ ꯎꯅꯗꯅ ꯄ꯭ꯔꯣꯒ꯭ꯔꯥꯝꯒ ꯊꯥꯅꯈ꯭ꯔ ꯃꯥꯅꯦꯗ ꯑꯣ ꯃꯗꯨꯒꯤ ꯁꯩꯇꯥꯡ ꯃꯆꯥꯗꯣ ꯑꯩꯒꯤ ꯃꯥꯡꯗ ꯀꯌꯥꯝ ꯀꯨꯏꯅ ꯂꯦꯞꯄ ꯉꯝꯒꯦ ꯍꯥꯏꯕꯗꯣ ꯃꯥ ꯌꯥꯔꯦ ꯄꯥꯕꯨꯡ ꯑꯩ ꯑꯃꯨꯛ ꯆꯠꯂꯨꯈꯤꯒꯦꯀꯣ ꯄꯥꯕꯨꯡ ꯑꯩꯈꯣꯏꯅ ꯅꯞꯆ ꯇꯥꯡꯖꯗꯅ ꯈꯥꯡꯄꯣꯛꯁꯪꯁꯤꯗ ꯁꯨꯝ ꯂꯩꯔꯤꯁꯦ ꯅꯣꯡꯃꯗꯤ ꯀꯟꯅ ꯍꯣꯠꯅꯔꯒ ꯐꯖꯕ ꯌꯨꯝ ꯑꯃꯗꯤ ꯁꯥꯁꯤꯀꯣ ꯄꯥꯕꯨꯡ ꯆꯠꯂꯣ ꯏꯉꯣꯕ ꯉꯥꯏꯈꯣꯅꯦꯍꯦ ꯋꯥ ꯑꯝꯇ ꯇꯥꯟꯅꯁꯤꯅꯦ ꯅꯆꯟꯅꯨꯄꯤꯅ ꯁꯦꯟ ꯈꯔ ꯊꯥꯔꯛꯑꯣꯅ ꯀꯟꯅ ꯍꯥꯏꯔꯛꯏ ꯀꯃꯥꯏ ꯇꯧꯁꯤꯒꯦ ꯉꯔꯥꯡ ꯅꯍꯥꯟꯗ ꯄꯤꯈꯤꯗ ꯉꯥꯏꯗꯅꯦ ꯏꯃꯥ ꯀꯩꯅꯣꯅꯤ ꯃꯃꯥꯟꯅꯕꯤ ꯃꯌꯥꯝꯅ ꯃꯣꯕꯥꯏꯜ ꯄꯥꯏꯅꯕꯗꯨꯗ ꯃꯥꯁꯨ ꯏꯀꯥꯏꯔꯕꯖꯥꯠꯅꯤ ꯑꯗꯨꯅ ꯑꯃ ꯂꯩꯗ꯭ꯔꯗꯤ ꯑꯉꯥꯡꯗꯣ ꯅꯨꯡꯉꯥꯏꯔꯣꯏꯗꯧꯔꯤꯕ ꯏꯃꯥ ꯇꯧꯗ ꯌꯥꯗꯕ ꯍꯥꯏꯕ ꯑꯃꯁꯨ ꯂꯩ ꯃꯗꯨ ꯅꯠꯇꯕ ꯑꯇꯩ ꯑꯍꯦꯟꯕꯗꯨꯗꯤ ꯃꯥꯁꯨ ꯈꯔ ꯈꯥꯡꯕ ꯇꯝꯃꯣ ꯍꯥꯏꯗꯤ ꯏꯃꯥ ꯍꯣ ꯃꯥꯗꯤ ꯑꯩꯈꯣꯏꯗꯧꯅ ꯌꯨꯝꯗ ꯄꯪꯂꯩ ꯂꯩꯕ ꯅꯠꯇ꯭ꯔꯕꯅꯤꯅ ꯃꯤꯒꯤ ꯆꯠꯅꯕꯤꯗꯣ ꯈꯔ ꯌꯥꯎꯗ꯭ꯔꯗꯤ ꯃꯤꯅ ꯃꯥꯕꯨ ꯎꯁꯤꯠꯈꯤꯒꯗ꯭ꯔꯣ Hey, Mabu, madu paitati, mina kari haine niye? Ayu tagen tamdi, magi chen thamse. Katoi malikau. ꯌꯥꯔꯦ ꯇꯣꯛꯑꯁꯦ ꯀꯩꯁꯨ ꯂꯩꯇꯕ ꯂꯨꯄꯥ 2,000-3,000 ꯄꯤꯕ ꯃꯣꯕꯥꯏꯜꯗꯣ ꯃꯗꯨ ꯃꯇꯪ ꯂꯩꯕꯤꯌꯣꯅ ꯉꯥꯡꯕꯒꯤꯗꯃꯛꯇꯕꯨ ꯑꯥꯗ ꯂꯩꯕ ꯏꯆꯥꯅꯨꯄꯤꯗꯣ ꯄꯥꯛꯊꯪꯅꯔꯒ ꯉꯥꯡꯕ ꯍꯧꯅꯗꯦ ꯑꯁ ꯌꯥꯔꯁꯤ ꯏꯃꯥ ꯑꯗꯨꯒꯤ ꯋꯥꯗꯣ ꯍꯌꯦꯡ ꯑꯣꯏꯅ ꯈꯟꯅꯔꯁꯤ ꯑꯩ ꯆꯠꯂꯨꯈꯤꯒꯦ ꯋꯥ ꯑꯃꯇꯪ ꯇꯥꯟꯅꯕꯗꯅꯦ ꯏꯆꯥꯗꯣ ꯅꯣꯏ ꯃꯌꯥꯝ ꯆꯪꯗꯅ ꯑꯔꯥꯟꯕ ꯍꯦꯛꯇ ꯇꯥꯍꯟꯕ Musidi. ꯑꯃꯗꯤ ꯉꯔꯥꯡ ꯑꯀꯟ ꯁꯥꯔꯨꯗꯅ ꯍꯧꯒꯠꯂꯨ ꯌꯥꯗ꯭ꯔꯦꯗꯅ ꯄꯥꯏꯁꯤꯟꯈ꯭ꯔꯤꯕ ꯃꯌꯥꯝꯗꯨꯅꯕꯨ ꯀꯅꯥꯅ ꯍꯧꯒꯠꯄ ꯉꯝꯗꯣꯏꯅꯣ ꯌꯥꯔꯦ ꯇꯣꯛꯑꯁꯤꯕꯨ ꯁꯨꯡꯌꯥ ꯍꯦꯛ ꯌꯥꯗꯦ ꯍꯦ ꯑꯇꯩ ꯂꯥꯏꯔꯤ ꯁꯣꯔ ꯍꯣꯟꯕ꯭ꯔꯥ ꯑꯝꯇ ꯌꯦꯡꯁꯤꯜꯂꯥꯎꯗꯅ ꯌꯦꯡꯁꯤꯜꯂꯛꯑꯣ ꯃꯦꯝꯊꯣꯏ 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 ꯀꯩꯗꯧꯔꯒꯦ ꯃꯤ ꯏꯕꯦꯝꯃ ꯄꯨꯡ 10 ꯇꯥꯔꯤ ꯃꯥꯂꯦꯝꯈꯣꯏ ꯁꯅꯥꯇꯣꯝꯕ ꯈꯣꯏꯅ ꯍꯣꯂꯤꯗꯦꯅꯤ ꯒꯥꯔꯤ ꯄꯨꯔꯛꯀꯦ ꯀꯣꯏꯕ ꯆꯠꯁꯦ ꯍꯥꯏꯕꯗꯨ ꯀꯥꯎꯔꯕꯣ ꯑꯁ ꯊꯣꯏꯕꯤ ꯁꯦꯜꯁꯤ ꯀꯩꯝꯇ ꯂꯩꯇ꯭ꯔꯦꯗ ꯁꯦꯜꯗꯤ ꯃꯣꯏꯅ ꯅꯨꯄꯥꯅꯤ ꯃꯣꯏꯅ ꯃꯔꯥꯏꯕꯨ ꯊꯨꯛꯁꯅꯤ ꯀꯩꯅꯣ ꯑꯁ ꯈꯪꯗ꯭ꯔꯦꯗ ꯀꯣꯛꯅ ꯀꯣꯛ ꯆꯤꯛꯄꯅꯦ ꯍꯣ ꯆꯤꯛꯀꯅꯤꯌꯦ ꯉꯔꯥꯡꯒꯤ ꯈꯨꯗꯛꯇꯨꯗꯕꯨ ꯀꯅꯥꯅ ꯆꯤꯛꯑꯣꯏꯗꯣꯏꯅꯣ ꯍꯣꯏ ꯕꯦꯝꯃ ꯑꯗꯨꯗꯤꯅꯦ ꯂꯦꯃꯟꯕꯗꯣ ꯄꯥꯝꯃꯨꯏꯅ ꯊꯛꯆꯟꯕꯅꯦ ꯑꯣꯖꯥꯅ ꯇꯥꯛꯄꯗꯒꯤ ꯅꯪꯅ ꯍꯩꯕꯅ ꯍꯦꯟꯖꯜꯂꯛꯑꯦꯅꯦ ꯌꯥꯔꯦ ꯑꯝꯇ ꯍꯧꯒꯠꯂꯣ ꯃꯣꯏ ꯂꯥꯛꯇ꯭ꯔꯤꯀꯥꯟꯗ ꯑꯩꯈꯣꯏ ꯂꯣꯏꯁꯤꯟꯅꯕ ꯑꯝꯇ ꯇꯧꯁꯦꯕ ꯑꯁ ꯈꯪꯗ꯭ꯔꯦꯗ ꯕꯦꯊꯣꯏ ꯄꯣꯈꯥꯏ ꯐꯤꯅ ꯊꯧꯕ ꯒꯥꯔꯤ ꯃꯅꯤꯡꯗꯒ ꯅꯞꯇꯧꯁꯦ
ꯀꯤꯗꯤ ꯀꯤꯈ꯭ꯔꯦꯍꯦ ꯑꯗꯨ ꯑꯣꯏꯔꯒꯅ ꯑꯩꯈꯣꯏꯁꯨ ꯀꯤꯗꯅꯕ ꯊꯥꯎ ꯈꯔ ꯍꯟꯖꯤꯟꯁꯤꯔꯣ ꯌꯥꯏꯅꯦ ꯑꯗꯨꯗꯤ ꯇꯥꯃꯣ ꯀꯩ ꯏꯅꯣ ꯑꯩ ꯂꯨꯍꯣꯡꯕꯒꯤ ꯏꯃꯥꯟꯅꯕ ꯃꯌꯥꯝꯒꯤ ꯂꯤꯁ ꯁꯦꯝꯃꯝꯕꯅꯤꯗ ꯏꯟꯚꯥꯏꯠ ꯇꯧꯒꯦꯅ ꯅꯪꯒꯤ ꯅꯃꯥꯟꯅꯕꯕꯨ 10 ꯐꯥ ꯂꯩꯖꯕ꯭ꯔꯣ ꯑꯁ ꯏꯕꯦꯝꯃ ꯁ꯭ꯋꯥꯏꯗꯕꯨ ꯂꯩꯇꯕ ꯋꯥꯅꯤ ꯏꯝꯐꯥꯜꯗꯗꯤ ꯄꯩꯒꯦ ꯂꯩꯈ꯭ꯔꯦ ꯀꯌꯥꯝ ꯂꯥꯛꯀꯦ ꯌꯦꯡꯉꯨꯒꯦ ꯑꯗꯨꯗ ꯍꯥꯎ ꯍꯌꯦꯡꯋꯥꯏ ꯅꯨꯄꯤꯅ ꯉꯝꯕꯁꯦ ꯃꯤ ꯊꯤ ꯉꯥꯡꯅꯕꯅꯤꯀꯣ ꯑꯦꯔ ꯃꯥꯅ ꯑꯩꯉꯣꯟꯗ ꯉꯝꯁꯤꯜꯂꯗꯤ ꯃꯃꯥꯏꯗꯨ ꯈꯨꯆꯥꯎꯁꯤꯅ ꯄꯥꯛ ꯊꯥꯔꯦꯗ ꯌꯥꯝ ꯃꯥꯜꯂꯦ ꯑꯗꯨꯗ ꯍꯥꯎ ꯍꯌꯦꯡꯋꯥꯏ ꯏꯅꯝꯃꯒꯩꯒ ꯈꯠꯅꯕꯗꯅꯦ ꯏꯅꯝꯃꯩ ꯃꯤꯆꯪ ꯆꯪꯒꯗ꯭ꯔꯥ ꯑꯁ ꯅꯪꯒꯤ ꯋꯥꯍꯪꯁꯤꯗꯤ ꯈꯨꯝꯕꯗ ꯋꯥꯔ ꯉꯥꯛꯇꯅꯤ ꯅꯪ ꯍꯪꯉꯛꯏꯁꯦ ꯌꯥꯔꯦ ꯆꯠꯂꯣꯁꯦ ꯑꯇꯣꯞꯄ ꯊꯕꯛ ꯇꯧꯔꯨꯔꯣ ꯍꯣꯔꯦꯟ ꯀꯣꯟꯅ ꯋꯥꯔꯤ ꯁꯥꯟꯅꯔꯁꯦꯕ ꯉꯥꯛꯇꯪ ꯂꯤꯁꯦꯡꯒꯦꯕ ꯍꯣꯏ ꯑꯗꯣ ꯀꯩꯅꯣꯝꯇ ꯍꯥꯏꯒꯦꯗ ꯀꯩꯗꯧꯔꯒꯦ ꯂꯨꯄꯥ 2 ꯈꯛꯇ ꯄꯤꯌꯣ ꯑꯁ ꯅꯪꯒꯤ ꯆꯅꯤꯁꯦ ꯁꯨꯡꯂꯦꯞ ꯍꯦꯛ ꯂꯦꯞꯇꯦꯗ ꯅꯪꯕꯣ ꯁꯤ ꯄꯤꯔꯛꯑꯣ ꯉꯥꯎꯁꯟꯅꯅꯤꯀꯣ ꯅꯪ ꯄꯤꯔꯛꯑꯣ ꯌꯥꯔꯦ ꯃꯣꯟ ꯃꯈꯥꯗ ꯄꯔꯁ ꯂꯩꯍꯧꯕꯅꯦ ꯑꯗꯩ ꯂꯧꯊꯣꯛꯑꯁꯨ ꯑꯩ ꯂꯨꯄꯥ 500 ꯁꯨꯕꯤꯅꯨꯀꯣ 2 ꯈꯛꯇꯪ ꯂꯧꯀꯣ ꯊꯣꯏꯁꯤ ꯍꯣꯡꯉꯁꯤ ꯉꯥꯎꯕꯗꯕ ꯃꯦꯝꯊꯣꯏ ꯃꯤꯅ ꯈꯔ ꯀꯣꯡꯒꯦ ꯍꯥꯏ ꯀꯥꯟꯁꯤꯗ ꯈꯔ ꯆꯥꯎꯕꯅ ꯐꯅꯤꯗ ꯌꯥꯔꯦ ꯌꯥꯔꯦ ꯏꯕꯦꯝꯃ ꯃꯁꯛꯁꯤꯡꯗꯨꯅ ꯀꯣꯡꯕ ꯑꯆꯥꯄꯣꯠꯁꯤꯡꯗꯨ ꯆꯥꯗꯣꯏ ꯁꯔꯨꯛꯄꯨꯗꯤꯅꯦ ꯑꯩ ꯄꯣꯊꯥꯖꯔꯝꯃꯒꯦ ꯍꯣꯔꯦꯟ ꯅꯤꯡꯉꯝꯍꯧꯔꯣꯏ ꯍꯥꯏꯕ ꯋꯥꯅꯤꯗ ꯑꯗꯨ ꯁꯔꯨꯛꯄꯨꯗꯤ ꯈꯔ ꯀꯣꯛ ꯆꯥꯎꯁꯤ ꯀꯩꯅꯣ ꯑꯩ ꯑꯁꯤꯗ ꯑꯣꯏꯅ ꯐꯝꯃꯝꯃꯒꯦ ꯑꯗꯨꯗꯤ ꯑꯩꯈꯣꯏ ꯈꯔ ꯈꯦꯠꯂꯨꯈꯤꯒꯦ ꯃꯦꯝꯊꯣꯏ ꯅꯊꯟꯗ ꯀꯔꯤ ꯈꯜꯂꯝꯃꯤꯅꯣ ꯑꯁ ꯀꯩꯁꯨ ꯈꯜꯂꯝꯗꯦꯗ ꯃꯦꯝꯊꯣꯏ ꯑꯩꯅ ꯇꯣꯏꯅ ꯍꯥꯏꯌꯦꯗꯅ ꯑꯩꯕꯨ ꯁꯥꯎꯒꯅꯨ ꯅꯪꯒꯤ ꯇꯨꯡꯒꯤ ꯄꯨꯟꯁꯤꯒꯤ ꯈꯖꯤꯛꯇꯪꯗꯤ ꯈꯜꯍꯟꯅꯤꯡꯉꯤ ꯉꯝꯕ ꯃꯤꯒꯤ ꯄꯥꯟꯅꯗ꯭ꯔꯁꯨꯅꯦ ꯅꯪ ꯅꯁꯥꯒꯤ ꯍꯥꯟꯅ ꯐꯅꯕ ꯍꯣꯠꯅꯧ ꯅꯠꯇꯦ ꯅꯪꯅ ꯑꯩꯉꯣꯟꯗ ꯍꯥꯏꯅꯤꯡꯉꯤꯁꯦ ꯀꯩꯅꯣꯕ ꯑꯝꯇ ꯍꯥꯏꯌꯣꯕ ꯃꯦꯝꯊꯣꯏ ꯑꯩ ꯅꯪꯕꯨ ꯀ꯭ꯂꯥꯁꯃꯦꯠ ꯑꯃ ꯑꯣꯏꯅ ꯅꯨꯡꯁꯤ ꯅꯪꯅ ꯈꯪꯉꯝꯗꯕ ꯌꯥꯏ ꯅꯪꯒ ꯂꯣꯏꯅꯔꯤꯕ ꯃꯤꯁꯤꯡꯗꯣ ꯀꯣꯂꯦꯖꯁꯤꯒꯤ ꯃꯥꯔꯛ ꯂꯩꯔꯕ ꯃꯤ ꯉꯥꯛꯇꯅꯤ ꯃꯗꯣ ꯅꯪꯅ ꯑꯩꯉꯣꯟꯗ ꯇꯥꯛꯀꯗꯕ ꯅꯠꯇꯦ ꯑꯩꯁꯦ ꯏꯁꯥ ꯏꯇꯣꯟꯗ ꯋꯥꯈꯜ ꯈꯟꯖꯕ ꯉꯝꯕ ꯃꯤꯅꯦ ꯋꯥꯁꯦ ꯈꯤꯇꯪ ꯉꯥꯡꯕꯗꯁꯨꯅꯦ ꯈꯪꯖꯤꯟꯕ ꯇꯝꯃꯨ ꯐꯔꯦ ꯅꯪꯅ ꯑꯩꯕꯨ ꯂꯥꯟꯅ ꯈꯜꯂꯕꯗꯤ ꯑꯩ ꯅꯪꯉꯣꯟꯗ ꯑꯃꯣꯟꯅ ꯋꯥ ꯑꯝꯇ ꯍꯥꯏꯔꯔꯣꯏ ꯉꯥꯏꯈꯣ ꯉꯝꯕ ꯑꯩꯅ ꯍꯥꯏꯅꯤꯡꯕ ꯑꯃꯅ ꯑꯩꯒ ꯂꯣꯏꯅꯔꯤꯕ ꯃꯈꯣꯏꯁꯤꯡꯗꯣ ꯅꯉꯣꯟꯗꯒꯤ ꯄꯨꯛꯆꯦꯜ ꯆꯥꯎꯕ ꯁꯦꯜ ꯄꯥꯏꯕ ꯍꯦꯟꯕ ꯃꯤ ꯉꯥꯛꯇꯅꯤ ꯆꯨꯝꯃꯤ ꯃꯦꯝꯊꯣꯏ ꯑꯩꯗꯤ ꯒꯥꯔꯤꯁꯨ ꯇꯣꯡꯗꯦ ꯁꯦꯜꯁꯨ ꯄꯥꯏꯗꯦ ꯌꯥꯝ ꯂꯥꯏꯔꯕ ꯃꯆꯥꯅꯤ ꯑꯗꯨꯕꯨ ꯑꯩꯅ ꯍꯤꯡꯂꯤꯕ ꯄꯨꯟꯁꯤꯁꯦ ꯀꯔꯤꯒꯤꯗꯃꯛꯇꯅꯣ ꯍꯥꯏꯕꯗꯤ ꯑꯩ ꯆꯞ ꯆꯥꯅ ꯈꯪꯉꯤ ꯑꯃꯕꯨ ꯑꯣꯏꯔോ ꯆꯠꯅꯕꯤꯒꯤ ꯃꯉꯥꯜ ꯃꯆꯦꯠ ꯑꯃ ꯐꯥꯎ ꯐꯪꯗꯕ ꯅꯪꯒ ꯑꯩ ꯃꯔꯨꯞ ꯑꯣꯏꯕ ꯄꯥꯝꯗꯦ ꯉꯝꯕ ꯑꯩꯒ ꯂꯣꯏꯅꯔꯤꯕ ꯃꯈꯣꯏꯁꯤꯡꯗꯣ ꯑꯩꯒꯤꯗꯤ ꯃꯣꯏꯅ ꯈ꯭ꯋꯥꯏꯗꯒꯤ ꯐꯕ ꯃꯔꯨꯞꯅꯤ ꯃꯦꯝꯊꯣꯏ ꯄꯨꯟꯁꯤꯒꯤ ꯐꯤꯗꯝ ꯑꯃ ꯐꯪꯅꯕ ꯍꯣꯠꯅꯕꯗ ꯃꯔꯨꯞꯀꯤ ꯊꯧꯗꯥꯡ ꯆꯥꯎꯏ ꯍꯥꯏꯅꯔꯤꯕ ꯑꯔꯨꯞꯄ ꯌꯨꯄꯤꯅ ꯑꯀꯪꯕ ꯎꯒ ꯃꯔꯨꯞ ꯑꯣꯏꯔꯨꯕꯗꯒꯤ ꯏꯁꯤꯡꯗ ꯇꯥꯎꯕ ꯉꯝꯈꯤ ꯌꯥꯔꯦ ꯉꯝꯕ ꯑꯩ ꯅꯪꯒꯤ ꯑꯦꯗꯚꯥꯏꯁꯇꯣ ꯇꯥꯕ ꯄꯥꯝꯗꯦ ꯉꯥꯏꯍꯥꯛꯇꯪ ꯆꯤꯛꯅ ꯐꯝꯕꯗꯅꯦ ꯗꯤꯁꯇꯔꯕ ꯌꯥꯝ ꯇꯧꯔꯛꯀꯅꯨ ꯁꯣꯔꯤ ꯉꯥꯟꯊꯣꯏ ꯅꯪꯕꯨ ꯀꯥꯏ ꯆꯠꯂꯨꯏꯅꯣ ꯃꯔꯨꯞꯀꯤ ꯁꯦꯜ ꯈꯔ ꯊꯤꯜꯂꯨꯕꯅꯦ ꯑꯣ ꯑꯗꯨꯗꯤ ꯐꯔꯦ ꯅꯪ ꯑꯃꯨꯛ ꯆꯠꯈ꯭ꯔꯣꯀꯣ ꯇꯥꯏꯉꯣꯕ ꯎꯅꯈꯤꯗꯕꯁꯨ ꯐꯅ ꯀꯨꯏꯔꯦ ꯅꯨꯃꯤꯠ ꯑꯝꯇꯗꯤ ꯍꯥꯏꯌꯣ ꯑꯝꯇ ꯎꯅꯁꯤꯕ ꯉꯥꯟꯊꯣꯏ ꯑꯩ ꯃꯗꯨ ꯍꯥꯏꯕ ꯉꯝꯗꯦ ꯃꯁꯤꯅ ꯅꯪꯕꯨ ꯅꯨꯡꯁꯤꯗꯦ ꯍꯥꯏꯕꯁꯨ ꯅꯠꯇꯦ ꯑꯁ ꯇꯥꯏꯉꯣꯕ ꯅꯪ ꯋꯥꯈꯜ ꯌꯥꯝ ꯄꯤꯛꯅ ꯈꯜꯂꯤ ꯈꯔꯁꯨ ꯅꯨꯡꯉꯥꯏꯊꯣꯛꯅ ꯈꯟꯕ ꯊꯝꯁꯤ ꯀꯩꯗꯧꯔꯒꯦ ꯉꯥꯟꯊꯣꯏ ꯑꯋꯥꯕ ꯍꯥꯏꯕꯁꯤꯕꯨ ꯄꯥꯝꯕ ꯇꯥꯏꯕꯪꯁꯤꯗ ꯀꯅꯥꯕꯨ ꯂꯩꯔꯝꯒꯅꯤ ꯄꯨꯝꯅꯃꯛꯇꯣ ꯃꯔꯥꯏꯕꯛꯀꯤꯅꯤ ꯈꯟꯅ ꯍꯤꯡꯅꯔꯤꯕ ꯉꯥꯛꯇꯅꯤ ꯁꯦ ꯃꯤꯅ ꯎꯈ꯭ꯔꯒ ꯐꯖꯗꯦ ꯑꯩꯁꯨ ꯃꯌꯥꯝꯅ ꯉꯥꯏꯔꯝꯃꯅꯤ ꯐꯔꯦ ꯅꯪ ꯆꯠꯂꯣꯀꯣ